ꯃꯇꯝ ꯑꯃꯗ ꯂꯩꯕꯥꯛ ꯑꯃꯗ ꯅꯤꯡꯊꯧ ꯑꯃ ꯄꯥꯜꯂꯝꯃꯤ꯫ ꯍꯥꯏꯔꯤꯕ ꯅꯤꯡꯊꯧ ꯑꯁꯤꯒꯤ ꯃꯥꯒꯤ ꯃꯍꯥꯔꯥꯅꯤ ꯑꯍꯨꯝ ꯁꯨꯔꯝꯃꯤ꯫ ꯑꯗꯨꯕꯨ ꯅꯤꯡꯊꯧ ꯑꯁꯤꯒꯤ ꯂꯥꯏꯕꯛ ꯊꯤꯕꯗꯤ ꯅꯤꯡꯊꯧ ꯑꯁꯤꯒꯤ ꯃꯃꯤꯠꯇ ꯃꯆꯥ ꯑꯃꯠꯇ ꯎꯔꯝꯗꯦ꯫ ꯃꯔꯝ ꯑꯗꯨꯅ ꯅꯤꯡꯊꯧ ꯑꯗꯣ ꯋꯥꯈꯜ ꯌꯥꯝꯅ ꯅꯨꯡꯉꯥꯏꯇ꯭ꯔꯗꯨꯅ ꯎꯪꯗꯨꯅ ꯐꯝꯗꯨꯅ ꯂꯩꯔꯝꯃꯤ꯫ ꯑꯁꯨꯝꯅ ꯍꯥꯏꯔꯤꯕ ꯅꯤꯡꯊꯧ ꯑꯗꯨꯅ ꯃꯃꯤꯠꯇ ꯃꯆꯥ ꯑꯃꯠꯇ ꯎꯗꯕ ꯃꯔꯝꯅ ꯀꯔꯤꯅꯣ ꯎꯄꯥꯏ ꯑꯃ ꯇꯧꯅꯕꯒꯤꯗꯃꯛꯇ ꯍꯥꯏꯔꯤꯕ ꯅꯤꯡꯊꯧ ꯑꯁꯤꯅ ꯑꯁꯨꯝꯅ ꯈꯜꯂꯝꯃꯤ, "ꯀꯔꯤꯅꯣ ꯍꯧꯖꯤꯛꯄꯨ ꯑꯩꯅ ꯇꯧꯒꯗꯧꯔꯤꯁꯤꯕꯨ? ꯑꯩꯅ ꯑꯁꯨꯝꯅ ꯏꯃꯤꯠꯇ ꯏꯆꯥꯅꯤꯄꯥ ꯑꯃꯠꯇ ꯎꯗ꯭ꯔꯕꯗꯤ ꯑꯩꯒꯤ ꯑꯁꯣꯟꯕꯁꯦ ꯌꯦꯡꯗꯨꯅ ꯑꯇꯣꯞꯄ ꯂꯩꯕꯥꯛꯅ ꯁꯣꯏꯗꯅ ꯑꯩꯒꯤ ꯂꯩꯕꯥꯛꯁꯦ ꯂꯧꯁꯤꯟꯈꯤꯕ ꯇꯥꯔꯦ꯫" ꯑꯁꯤ ꯈꯜꯂꯗꯨꯅ ꯍꯥꯏꯔꯤꯕ ꯅꯤꯡꯊꯧ ꯑꯗꯣ ꯃꯆꯥꯅꯤꯄꯥ ꯙꯔꯥ ꯐꯪꯅꯕꯒꯤꯗꯃꯛꯇ ꯑꯈꯪ ꯑꯍꯩ ꯄꯟꯗꯤꯠꯁꯤꯡ ꯑꯗꯨꯒ ꯇꯥꯟꯅꯅꯕꯒꯤꯗꯃꯛꯇ ꯍꯥꯏꯔꯤꯕ ꯂꯩꯕꯥꯛ ꯑꯗꯨꯒꯤ ꯁꯦꯅꯥꯄꯇꯤ ꯑꯗꯣ ꯀꯧꯗꯨꯅ ꯂꯩꯕꯥꯛ ꯑꯗꯨꯒ ꯂꯩꯕ ꯑꯐꯥꯎꯕ ꯃꯃꯤꯡ ꯂꯩꯔꯕ ꯄꯟꯗꯤꯠ ꯀꯌꯥꯁꯤꯡ ꯑꯗꯣ ꯍꯥꯏꯔꯤꯕ ꯅꯤꯡꯊꯧ ꯀꯣꯅꯨꯡ ꯑꯗꯨꯗ ꯀꯧꯔꯛꯅꯕꯒꯤꯗꯃꯛꯇ ꯍꯥꯏꯔꯤꯕ ꯅꯤꯡꯊꯧ ꯑꯗꯨꯅ ꯃꯥꯒꯤ ꯃꯅꯥꯏ ꯃꯁꯦꯟꯁꯤꯡ ꯑꯗꯨꯒ ꯌꯥꯊꯪ ꯄꯤꯔꯝꯃꯤ꯫ "ꯑꯩ ꯋꯥ ꯍꯥꯏꯒꯦ ꯇꯥꯎ꯫ ꯂꯩꯕꯥꯛ ꯑꯁꯤꯗ ꯂꯩꯕ ꯃꯃꯤꯡ ꯂꯩꯔꯕ ꯑꯐꯥꯎꯕ ꯄꯟꯗꯤꯠꯁꯤꯡ ꯑꯗꯣ ꯅꯤꯡꯊꯧ ꯀꯣꯅꯨꯡ ꯑꯁꯤꯗ ꯅꯤꯡꯊꯧꯅ ꯀꯧꯔꯤ ꯍꯥꯏꯗꯨꯅ ꯄꯟꯗꯤꯠꯁꯤꯡ ꯑꯗꯣ ꯂꯣꯏꯅ ꯅꯤꯡꯊꯧ ꯀꯣꯅꯨꯡ ꯑꯁꯤꯗ ꯄꯨꯗꯨꯅ ꯂꯥꯛꯎ꯫ ꯑꯩ ꯃꯈꯣꯏꯒ ꯑꯔꯨꯕ ꯋꯥꯔꯤ ꯑꯃ ꯇꯥꯟꯅꯗꯕ ꯌꯥꯗ꯭ꯔꯦ꯫" ꯑꯁꯨꯝꯅ ꯁꯦꯅꯥꯄꯇꯤ ꯑꯗꯣ ꯃꯥꯒꯤ ꯅꯤꯡꯊꯧ ꯑꯗꯨꯒꯤ ꯌꯥꯊꯪ ꯃꯇꯨꯡ ꯏꯟꯅ ꯂꯩꯕꯥꯛ ꯑꯗꯨꯗ ꯂꯩꯕ ꯑꯐꯥꯎꯕ ꯃꯃꯤꯡ ꯂꯩꯔꯕ ꯄꯟꯗꯤꯠꯁꯤꯡ ꯑꯗꯣ ꯀꯧꯔꯨꯅꯕꯒꯤꯗꯃꯛꯇ ꯍꯥꯏꯔꯤꯕ ꯁꯦꯅꯥꯄꯇꯤ ꯑꯗꯨ ꯆꯠꯈꯤꯔꯝꯃꯤ꯫ ꯁꯦꯅꯥꯄꯇꯤ ꯑꯗꯨꯅ ꯂꯩꯕꯥꯛ ꯑꯗꯨꯒ ꯂꯩꯕ ꯑꯐꯥꯎꯕ ꯄꯟꯗꯤꯠꯁꯤꯡ ꯑꯗꯨꯒꯤ ꯃꯅꯨꯡꯗ ꯃꯃꯤꯡ ꯂꯩꯔꯕ ꯑꯐꯥꯎꯕ ꯄꯟꯗꯤꯠ ꯑꯃ ꯄꯨꯗꯨꯅ ꯅꯤꯡꯊꯧ ꯑꯗꯨꯒ ꯋꯥꯔꯤ ꯋꯥꯇꯥꯏ ꯁꯥꯟꯅꯗꯨꯅ ꯍꯥꯏꯔꯤꯕ ꯅꯤꯡꯊꯧꯒꯤ ꯑꯋꯥꯕ ꯑꯗꯣ ꯀꯣꯛꯅꯅꯕꯒꯤꯗꯃꯛꯇ ꯄꯟꯗꯤꯠ ꯑꯗꯣ ꯅꯤꯡꯊꯧ ꯀꯣꯅꯨꯡ ꯑꯗꯨꯗ ꯄꯨꯗꯨꯅ ꯂꯥꯛꯂꯝꯃꯤ꯫ "ꯏꯅꯤꯡꯊꯧ, ꯑꯩꯅ ꯉꯁꯤ ꯄꯨꯖꯔꯛꯂꯤꯕ ꯄꯟꯗꯤꯠ ꯑꯁꯦ ꯃꯃꯤꯡ ꯂꯩꯔꯕ ꯑꯐꯥꯎꯕ ꯄꯟꯗꯤꯠꯅꯤ꯫ ꯃꯥꯅ ꯉꯝꯗꯕ ꯀꯔꯤꯝꯇ ꯂꯩꯇꯦ꯫ ꯀꯗꯥꯏꯅꯣ? ꯍꯧꯖꯤꯛꯃꯛ ꯑꯩꯒꯤ ꯃꯅꯥꯛꯇ ꯄꯨꯗꯨꯅ ꯂꯥꯛꯎ꯫ ꯄꯟꯗꯤꯠ ꯑꯗꯣ ꯑꯩ ꯎꯅꯤꯡꯕꯅ ꯂꯣꯏꯔꯦ꯫ ꯆꯠꯂꯣ, ꯄ꯭ꯔꯞ ꯄ꯭ꯔꯞ ꯄꯟꯗꯤꯠ ꯑꯗꯣ ꯑꯩꯒꯤ ꯃꯅꯥꯛꯇ ꯄꯨꯗꯨꯅ ꯂꯥꯛꯑꯣ꯫" ꯑꯁꯨꯝꯅ ꯅꯤꯡꯊꯧꯒꯤ ꯌꯥꯊꯪ ꯃꯇꯨꯡ ꯏꯟꯅ ꯍꯥꯏꯔꯤꯕ ꯄꯟꯗꯤꯠ ꯑꯗꯣ ꯅꯤꯡꯊꯧ ꯑꯗꯨꯒꯤ ꯃꯅꯥꯛꯇ ꯄꯨꯗꯨꯅ ꯂꯥꯛꯂꯝꯃꯤ꯫ ꯅꯤꯡꯊꯧ ꯑꯗꯨꯅ ꯃꯥꯒꯤ ꯑꯋꯥꯕ ꯋꯥꯔꯤꯁꯤꯡ ꯑꯗꯣ ꯍꯥꯏꯔꯤꯕ ꯄꯟꯗꯤꯠ ꯑꯗꯨꯗ ꯋꯥꯔꯤ ꯂꯤꯈꯣꯡꯁꯤꯡ ꯑꯗꯣ ꯂꯤꯗꯨꯅ ꯇꯥꯍꯜꯂꯝꯃꯤ꯫ "ꯑꯗꯨꯅꯤ, ꯑꯩꯒꯤ ꯏꯆꯥꯅꯤꯄꯥ ꯑꯃꯇꯪ ꯄꯣꯛꯇꯕ ꯌꯥꯗ꯭ꯔꯕꯅꯤ꯫ ꯑꯗꯨꯒꯤꯗꯃꯛꯇ ꯅꯪꯕꯨ ꯃꯐꯝ ꯑꯁꯤꯗ ꯀꯧꯔꯤꯕꯅꯤ꯫ ꯀꯔꯤꯒꯨꯝꯕ ꯅꯪꯅ ꯑꯩꯒꯤ ꯑꯋꯥꯕꯁꯦ ꯀꯣꯛꯍꯜꯂꯕꯗꯤ ꯅꯪꯒꯤ ꯑꯄꯥꯝꯕꯗꯣ ꯁꯣꯏꯗꯅ ꯄꯤꯒꯅꯤ꯫" "ꯀꯔꯤꯒꯤ ꯑꯄꯥꯝꯕꯅꯣ ꯏꯅꯤꯡꯊꯧ?" "ꯏꯅꯤꯡꯊꯧꯒꯤ ꯑꯋꯥꯕꯗꯣ ꯀꯣꯛꯍꯟꯕꯅ ꯑꯩꯒꯤ ꯇꯧꯗꯕ ꯌꯥꯗ꯭ꯔꯕ ꯏꯊꯧꯅꯤ꯫ ꯑꯩꯒꯤ ꯑꯄꯥꯝꯕ ꯀꯔꯤꯁꯨ ꯂꯩꯇꯦ꯫ ꯑꯗꯨꯕꯨ ꯍꯥꯏꯔꯤꯕ ꯋꯥꯐꯝ ꯑꯁꯤ ꯑꯔꯥꯏꯕ ꯋꯥꯐꯝꯗꯤ ꯅꯠꯇꯦ꯫ ꯑꯩ ꯏꯅꯤꯡꯊꯧꯒꯤ ꯑꯋꯥꯕꯗꯣ ꯁꯣꯏꯗꯅ ꯀꯣꯛꯍꯟꯕ ꯉꯝꯒꯅꯤ꯫ ꯑꯗꯨꯕꯨ ꯃꯗꯨꯒ ꯆꯪꯒꯗꯕ ꯄꯣꯠꯆꯪꯁꯤꯡ ꯑꯗꯣ ꯐꯪꯕꯗ ꯌꯥꯝꯅ ꯋꯥꯅ ꯊꯣꯛꯄ ꯄꯣꯠꯆꯪꯅꯤ꯫ ꯏꯔꯥꯏ ꯂꯥꯏꯅ ꯍꯦꯛꯇ ꯂꯩꯕ ꯅꯠꯇꯦ꯫ ꯄꯣꯠꯆꯪ ꯑꯗꯣ ꯐꯪꯅꯕꯒꯤꯗꯃꯛꯇ ꯃꯇꯝ ꯈꯔꯗꯤ ꯉꯥꯏꯕ ꯇꯥꯏ ꯅꯤꯡꯊꯧ꯫ ꯉꯥꯛꯄꯤꯒꯅꯤ꯫ ꯍꯥꯏꯔꯤꯕ ꯆꯟꯗ꯭ꯔꯃꯨꯈꯤ ꯍꯥꯏꯔꯤꯕ ꯂꯩꯔꯥꯡ ꯑꯗꯣ ꯏꯅꯤꯡꯊꯧꯒꯤ ꯙꯔꯥ ꯑꯗꯣ ꯁꯟꯗꯣꯛꯅꯕꯒꯤꯗꯃꯛꯇ ꯌꯥꯝꯅ ꯆꯪꯗꯕ ꯌꯥꯗ꯭ꯔꯕ ꯇꯥꯡꯅ ꯐꯪꯂꯕ ꯂꯩꯔꯥꯡꯅꯤ꯫ ꯂꯩꯔꯥꯡ ꯑꯗꯣ ꯐꯪꯅꯕꯒꯤꯗꯃꯛꯇ ꯄꯨꯛꯆꯦꯜ ꯆꯥꯎꯕ, ꯑꯐꯕ ꯑꯃꯗꯤ ꯊꯧꯖꯥꯜ ꯍꯩꯕ ꯃꯤꯑꯣꯏ ꯑꯃꯒꯤ ꯃꯊꯧ ꯇꯥꯏ꯫" ꯑꯁꯨꯝꯅ ꯍꯥꯏꯔꯤꯕ ꯄꯟꯗꯤꯠ ꯑꯗꯨꯅ ꯅꯤꯡꯊꯧ ꯑꯗꯨꯗ ꯍꯥꯏꯔꯤꯕ ꯆꯟꯗ꯭ꯔꯃꯨꯈꯤ ꯍꯥꯏꯔꯤꯕ ꯂꯩꯔꯥꯡ ꯑꯗꯣ ꯐꯪꯅꯅꯕꯒꯤꯗꯃꯛꯇ ꯃꯇꯝ ꯈꯔꯅꯤꯇꯪ ꯉꯥꯏꯅꯕꯒꯤꯗꯃꯛꯇ ꯍꯥꯏꯔꯤꯕ ꯅꯤꯡꯊꯧ ꯑꯗꯨꯗ ꯌꯥꯊꯪ ꯑꯗꯣ ꯂꯧꯈꯤꯔꯝꯃꯤ꯫ ꯑꯁꯨꯝꯅ ꯅꯤꯡꯊꯧ ꯑꯗꯨꯅ ꯂꯧꯅꯤꯡꯕ ꯃꯇꯝ ꯑꯗꯣ ꯂꯧꯔꯕꯁꯨ ꯀꯔꯤꯁꯨ ꯀꯥꯏꯗꯦ, ꯑꯗꯨꯕꯨ ꯑꯩꯒꯤ ꯑꯋꯥꯕꯁꯦ ꯁꯣꯏꯗꯅ ꯀꯣꯛꯍꯟꯗꯕ ꯌꯥꯗꯦ ꯍꯥꯏꯗꯨꯅ ꯅꯤꯡꯊꯧ ꯑꯗꯨꯅ ꯄꯟꯗꯤꯠ ꯑꯗꯨꯗ ꯍꯥꯏꯈꯤꯔꯝꯃꯤ꯫ ꯑꯁꯨꯝꯅ ꯄꯟꯗꯤꯠ ꯑꯗꯨꯅ ꯅꯤꯡꯊꯧ ꯑꯗꯨꯗ ꯀꯔꯤꯁꯨ ꯋꯥꯕꯤꯔꯨꯅꯨ, ꯃꯥꯅ ꯐꯅꯕꯒꯤ ꯁꯣꯏꯗꯅ ꯍꯣꯠꯅꯒꯅꯤ ꯍꯥꯏꯗꯨꯅ ꯍꯥꯏꯔꯤꯕ ꯄꯟꯗꯤꯠ ꯑꯗꯨꯅ ꯅꯤꯡꯊꯧ ꯑꯗꯨꯒꯤ ꯑꯋꯥꯕ ꯑꯗꯣ ꯀꯣꯛꯅꯅꯕꯒꯤꯗꯃꯛꯇ ꯑꯁꯨꯝꯅ ꯍꯥꯏꯔꯝꯃꯤ, "ꯀꯔꯤꯁꯨ ꯋꯥꯕꯤꯔꯨꯅꯨ ꯅꯤꯡꯊꯧ, ꯑꯩꯅ ꯂꯣꯏꯅ ꯐꯅꯕꯒꯤꯗꯃꯛꯇ ꯁꯤꯟꯒꯅꯤ, ꯑꯗꯨꯕꯨ ꯃꯇꯝ ꯈꯔꯅꯤꯇꯪ ꯑꯩꯉꯣꯟꯗ ꯄꯤꯌꯨ꯫ ꯍꯥꯏꯔꯤꯕ ꯆꯟꯗ꯭ꯔꯃꯨꯈꯤ ꯂꯩꯔꯥꯡ ꯑꯁꯦ ꯐꯪꯅꯕꯒꯤꯗꯃꯛꯇ ꯊꯧꯖꯥꯜ ꯍꯩꯕ ꯑꯃꯗꯤ ꯃꯤꯅꯨꯡꯁꯤ ꯂꯩꯕ ꯃꯤꯑꯣꯏ ꯑꯗꯣ ꯑꯩ ꯁꯣꯏꯗꯅ ꯊꯤꯅꯕꯒꯤ ꯍꯣꯠꯅꯒꯦ꯫" ꯑꯁꯨꯝꯅ ꯍꯥꯏꯔꯤꯕ ꯄꯟꯗꯤꯠ ꯑꯗꯣ ꯅꯤꯡꯊꯧ ꯑꯗꯨꯗ ꯊꯧꯖꯥꯜ ꯍꯩꯕ ꯑꯃꯗꯤ ꯄꯨꯛꯆꯦꯜ ꯁꯦꯡꯕ ꯃꯤ ꯑꯃꯒꯤꯗꯃꯛꯇ ꯃꯊꯧ ꯇꯥꯏ ꯍꯥꯏꯗꯨꯅ ꯆꯟꯗ꯭ꯔꯃꯨꯈꯤ ꯍꯥꯏꯔꯤꯕ ꯂꯩꯔꯥꯡ ꯑꯗꯣ ꯊꯤꯅꯕꯒꯤꯗꯃꯛꯇ ꯃꯇꯝ ꯈꯔꯅꯤꯇꯪ ꯄꯤꯌꯨ ꯍꯥꯏꯗꯨꯅ ꯅꯤꯡꯊꯧ ꯑꯗꯨꯗ ꯌꯥꯊꯪ ꯂꯧꯔꯕꯒꯤ ꯇꯨꯡꯗ ꯄꯟꯗꯤꯠ ꯑꯗꯣ ꯍꯥꯏꯔꯤꯕ ꯊꯕꯛ ꯑꯗꯣ ꯌꯥꯡꯅ ꯄꯥꯡꯊꯣꯛꯅꯕꯒꯤꯗꯃꯛꯇ ꯅꯤꯡꯊꯧ ꯀꯣꯅꯨꯡ ꯑꯗꯨꯗꯒꯤ ꯅꯤꯡꯊꯧ ꯑꯗꯨꯗ ꯑꯌꯥꯕ ꯂꯧꯔꯕꯒꯤ ꯇꯨꯡꯗ ꯑꯃꯨꯛ ꯆꯠꯈꯤꯔꯝꯃꯤ꯫ "ꯑꯩꯒꯤ ꯑꯋꯥꯕꯁꯦ ꯌꯥꯡꯅ ꯀꯣꯛꯂꯕꯗꯤ ꯑꯣꯟꯊꯣꯛꯅ ꯐꯔꯅꯤꯗ꯫" ꯑꯁꯨꯝꯅ ꯅꯤꯡꯊꯧ ꯑꯗꯨꯅ ꯋꯥꯈꯜ ꯅꯨꯡꯉꯥꯏꯇ꯭ꯔꯗꯨꯅ ꯎꯪꯗꯨꯅ ꯂꯩꯔꯤꯉꯩꯗꯨꯒ ꯅꯤꯡꯊꯧꯒꯤ ꯑꯍꯥꯟꯕꯤ ꯃꯍꯥꯔꯥꯅꯤ ꯑꯗꯣ ꯅꯤꯡꯊꯧꯒꯤ ꯅꯥꯛꯇ ꯂꯥꯛꯂꯝꯃꯤ꯫ ꯃꯇꯝ ꯑꯗꯨꯗ ꯅꯤꯡꯊꯧ ꯑꯗꯨꯅ ꯄꯟꯗꯤꯠ ꯑꯃꯗꯤ ꯃꯥꯒ ꯁꯥꯟꯅꯔꯤꯕ ꯋꯥꯔꯤ ꯄꯨꯝꯕ ꯍꯥꯏꯔꯤꯕ ꯃꯍꯥꯔꯥꯅꯤ ꯑꯗꯨꯗ ꯂꯤꯗꯨꯅ ꯇꯥꯍꯜꯂꯝꯃꯤ꯫ ꯑꯗꯨꯅꯤ, ꯀꯔꯤꯒꯨꯝꯕ ꯆꯟꯗ꯭ꯔꯃꯨꯈꯤ ꯂꯩꯔꯥꯡ ꯑꯁꯤ ꯐꯪꯂꯕꯗꯤ ꯑꯩꯈꯣꯏꯒꯤ ꯑꯋꯥꯕꯁꯦ ꯂꯣꯏꯅ ꯀꯣꯛꯂꯅꯤ꯫ ꯑꯋꯣꯏꯕꯔꯣ ꯍꯥꯏꯁꯤꯕꯣ? ꯑꯗꯨ ꯍꯧꯖꯤꯛꯀꯤ ꯄꯟꯗꯤꯠꯇꯨꯔꯣ ꯑꯩꯅ ꯂꯝꯕꯤꯗ ꯊꯦꯡꯅꯕꯗꯣ? ꯑꯁ, ꯑꯣꯟꯊꯣꯛꯅ ꯅꯨꯡꯉꯥꯏꯔꯅꯤꯗꯀꯣ, ꯀꯔꯤꯒꯨꯝꯕ ꯆꯟꯗ꯭ꯔꯃꯨꯈꯤ ꯂꯩꯔꯥꯡꯗꯣ ꯐꯪꯂꯕꯗꯤ꯫ ꯑꯗꯨꯅꯤ, ꯂꯥꯏ ꯀꯟꯅ ꯈꯣꯏꯔꯝꯃꯨ, ꯀꯔꯤꯒꯨꯝꯕ ꯆꯟꯗ꯭ꯔꯃꯨꯈꯤ ꯂꯩꯔꯥꯡꯁꯦ ꯐꯪꯂꯕꯗꯤ ꯑꯩꯈꯣꯏꯒꯤ ꯑꯋꯥꯕꯁꯦ ꯂꯣꯏꯅ ꯀꯣꯛꯂꯒꯗꯧꯔꯤꯕꯅꯤ꯫ ꯑꯁꯨꯝꯅ ꯅꯤꯡꯊꯧ ꯑꯗꯨꯅ ꯍꯥꯏꯔꯤꯕ ꯄꯟꯗꯤꯠ ꯑꯗꯨꯅ ꯍꯥꯏꯔꯝꯕ ꯋꯥꯐꯝ ꯃꯇꯨꯡ ꯏꯟꯅ ꯆꯟꯗ꯭ꯔꯃꯨꯈꯤ ꯍꯥꯏꯔꯤꯕ ꯂꯩꯔꯥꯡ ꯑꯗꯣ ꯐꯪꯅꯅꯕꯒꯤꯗꯃꯛꯇ ꯅꯤꯡꯊꯧ ꯑꯗꯨꯅ ꯃꯍꯥꯔꯥꯅꯤ ꯑꯗꯨꯗ ꯂꯥꯏ ꯀꯟꯅ ꯈꯣꯏꯔꯝꯃꯨ ꯍꯥꯏꯗꯨꯅ ꯍꯥꯏꯔꯝꯃꯤ꯫ ꯃꯍꯥꯔꯥꯅꯤ ꯑꯗꯨꯁꯨ ꯋꯥꯐꯝ ꯑꯗꯣ ꯇꯥꯕꯗ ꯋꯥꯈꯜ ꯍꯔꯥꯎꯃꯟꯈꯤꯗꯨꯅ, "ꯍꯣꯏ, ꯂꯥꯏ ꯀꯟꯅ ꯈꯣꯏꯔꯝꯒꯦ" ꯍꯥꯏꯗꯨꯅ ꯍꯥꯏꯈꯤꯔꯝꯃꯤ꯫ ꯑꯁꯣꯝꯗꯅ ꯈꯨꯡꯒꯪ ꯑꯃꯒꯤ ꯂꯩꯀꯥꯏ ꯑꯃꯗ ꯃꯇꯩ ꯃꯅꯥꯎ ꯑꯅꯤꯈꯛ ꯂꯩꯔꯝꯃꯤ꯫ ꯍꯥꯏꯔꯤꯕ ꯅꯤꯄꯥ ꯑꯁꯤꯒꯤ ꯃꯃꯤꯡꯅ ꯊꯧꯖꯥꯜ ꯍꯩꯕ ꯀꯧꯔꯤ꯫ ꯑꯗꯨ ꯊꯧꯖꯥꯜ ꯍꯩꯕ ꯍꯥꯏꯔꯤꯕ ꯅꯤꯄꯥ ꯑꯁꯦ ꯄꯨꯛꯆꯦꯜ ꯌꯥꯝꯅ ꯆꯥꯎꯕ ꯑꯃꯗꯤ ꯑꯋꯥꯕꯗ ꯇꯥꯔꯕ ꯀꯌꯥꯒꯤ ꯃꯇꯦꯡ ꯄꯥꯡꯕꯤꯕ ꯑꯗꯨꯒꯨꯝꯕ ꯃꯤꯁꯛ ꯑꯣꯏꯔꯝꯃꯤ꯫ ꯊꯧꯖꯥꯜ ꯍꯩꯕ ꯑꯁꯤꯅ ꯆꯤꯡꯗ ꯆꯠꯇꯨꯅ ꯁꯤꯡ ꯆꯜꯂꯨꯔꯒ ꯀꯩꯊꯦꯜꯗ ꯄꯨꯈꯠꯇꯨꯅ ꯌꯣꯜꯂꯨꯕꯒꯤ ꯇꯨꯡꯗ ꯐꯪꯖꯔꯛꯄ ꯄꯩꯁꯥ ꯑꯗꯨꯅ ꯏꯃꯨꯡ ꯃꯅꯨꯡ ꯑꯗꯣ ꯄꯨꯗꯨꯅ ꯂꯩꯔꯝꯃꯤ꯫ ꯃꯥꯒꯤ ꯅꯨꯄꯤ ꯑꯗꯨꯅ ꯏꯃꯨꯡ ꯃꯅꯨꯡ ꯑꯗꯨꯗ ꯑꯋꯥꯠꯄ ꯀꯌꯥ ꯑꯃ ꯂꯩꯔꯦ, ꯀꯔꯤꯒꯤ ꯉꯁꯤꯗꯤ ꯆꯤꯡꯗ ꯁꯤꯡ ꯆꯟꯕ ꯆꯠꯇ꯭ꯔꯤꯕꯅꯣ ꯍꯥꯏꯗꯨꯅ ꯃꯥꯒꯤ ꯃꯄꯨꯔꯣꯏꯕ ꯑꯗꯨꯗ ꯍꯪꯉꯝꯃꯤ꯫ ꯃꯇꯝ ꯑꯗꯨꯗ ꯊꯧꯖꯥꯜ ꯍꯩꯕ ꯑꯗꯨꯅ ꯑꯁꯨꯝꯅ ꯈꯨꯝꯂꯝꯃꯤ, "ꯑꯁ, ꯇꯟꯕꯨ ꯇꯜꯂꯦꯗ, ꯆꯤꯡꯗꯅꯤꯅ ꯁꯤꯡꯁꯨ ꯏꯂꯩ ꯂꯩꯇ꯭ꯔꯦ ꯇꯧꯔꯤꯕ, ꯆꯠꯂꯨꯔꯒꯅꯦ ꯑꯃꯠꯇꯁꯨ ꯐꯪꯉꯛꯑꯣꯏ꯫ ꯑꯣꯟꯊꯣꯛꯅꯅꯦ ꯋꯥꯅꯅꯦ ꯁꯤꯡꯗꯣ ꯆꯜꯂꯒꯅꯦ ꯀꯩꯊꯦꯜꯗ ꯄꯨꯔꯒ ꯌꯣꯟꯒꯅꯤ ꯈꯜꯂꯨꯕꯗ ꯇꯟꯕꯨ ꯇꯜꯂꯦꯍꯦ꯫ ꯀꯔꯤꯝꯇ ꯂꯩꯇ꯭ꯔꯕꯣ ꯉꯁꯤꯒꯤ?" "ꯑꯁ, ꯀꯔꯤꯝꯇ ꯂꯩꯇꯅꯅꯤ ꯅꯉꯣꯟꯗꯅꯦ ꯁꯤꯡꯗꯣ ꯈꯔꯅꯦ ꯆꯜꯂꯒꯅꯦ ꯀꯩꯊꯦꯜꯗ ꯄꯨꯅ ꯌꯣꯜꯂꯨꯁꯣ ꯑꯩꯅ ꯍꯥꯏꯔꯤꯕꯗꯣ꯫ ꯏꯃꯨꯡ ꯃꯅꯨꯡꯗ ꯑꯋꯥꯠꯄꯒꯤ ꯑꯋꯥꯠꯄ ꯉꯥꯛꯇ꯫ ꯑꯩꯅꯦ ꯀꯣꯛꯀ ꯁꯥꯏꯗ꯫ ꯈꯪꯗꯦ, ꯈꯪꯗꯦ, ꯆꯠꯂꯣ꯫ ꯀꯔꯤꯅꯣ ꯎꯄꯥꯏ ꯑꯃ ꯇꯧꯗꯕꯗꯤ ꯌꯥꯗꯦ꯫ ꯑꯁꯨꯝꯅ ꯐꯝꯗꯨꯅ ꯂꯩꯕꯅꯗꯤ ꯌꯥꯔꯤꯕ꯭ꯔꯣ? ꯊꯥꯡꯗꯣ ꯄꯥꯏꯔꯒꯅꯦ ꯆꯤꯡꯗꯅꯦ ꯁꯤꯡꯗꯣ ꯑꯐꯪꯕ ꯈꯔ ꯍꯦꯛ ꯀꯛꯑꯒ ꯌꯣꯜꯂꯨꯔꯣ꯫" ꯑꯁꯨꯝꯅ ꯍꯥꯏꯔꯤꯕ ꯊꯧꯖꯥꯜ ꯍꯩꯕ ꯑꯗꯣ ꯆꯤꯡꯗ ꯁꯤꯡ ꯑꯗꯣ ꯆꯜꯂꯨꯅꯕꯒꯤꯗꯃꯛꯇ ꯆꯠꯈꯤꯔꯝꯃꯤ꯫ "ꯑꯁ, ꯑꯣꯟꯊꯣꯛꯅ ꯇꯟꯈ꯭ꯔꯦꯗꯀꯣ꯫ ꯆꯤꯡꯗꯁꯨ ꯁꯤꯡ ꯏꯂꯩ ꯂꯩꯇ꯭ꯔꯦꯅꯦ ꯇꯧꯔꯤꯁꯦ꯫ ꯈꯪꯗꯦ, ꯈꯪꯗꯦ꯫ ꯐꯪꯕ꯭ꯔꯥ ꯍꯥꯏꯅ ꯌꯦꯡꯕ ꯍꯥꯏꯅꯤ, ꯂꯥꯏꯕꯛ ꯌꯦꯡꯕ ꯍꯥꯏꯅꯤ꯫" ꯑꯁꯨꯝꯅ ꯊꯧꯖꯥꯜ ꯍꯩꯕ ꯑꯗꯨ ꯑꯁꯨꯝ ꯑꯁꯨꯝ ꯂꯥꯛꯇꯨꯅ ꯍꯥꯏꯔꯤꯕ ꯆꯤꯡ ꯑꯗꯨꯗ ꯁꯤꯡ ꯆꯟꯅꯕꯒꯤꯗꯃꯛꯇ ꯊꯥꯡ ꯑꯃ ꯃꯈꯨꯠꯇ ꯄꯥꯏꯔꯒ ꯆꯤꯡ ꯑꯗꯨꯗ ꯂꯥꯛꯂꯝꯃꯤ꯫ ꯊꯧꯖꯥꯜ ꯍꯩꯕ ꯑꯗꯨ ꯆꯤꯡ ꯑꯗꯨꯗ ꯏꯀꯣꯛ ꯀꯣꯛꯇꯨꯅ ꯁꯤꯡ ꯑꯗꯣ ꯃꯔꯥꯡ ꯀꯥꯏꯅ ꯂꯩꯇꯕ ꯑꯗꯨ ꯎꯕꯗꯨꯒ ꯋꯥꯈꯜ ꯑꯗꯣ ꯌꯥꯝꯅ ꯅꯨꯡꯉꯥꯏꯇ꯭ꯔꯗꯨꯅ ꯀꯣꯏꯌꯦꯡ ꯌꯦꯡꯗꯨꯅ ꯂꯩꯔꯝꯃꯤ꯫ "ꯑꯁ, ꯃꯍꯩ ꯃꯍꯩ ꯄꯪꯌꯥꯟꯗ ꯌꯥꯟꯅꯗꯨꯅ ꯌꯣꯟꯕꯁꯤꯒꯅꯦ ꯆꯤꯡꯗ ꯁꯤꯡꯒ ꯑꯃꯠꯇ ꯂꯩꯇ꯭ꯔꯦ ꯇꯧꯔꯤꯁꯦ꯫ ꯈꯪꯗꯦꯅꯦ, ꯐꯪꯕꯨ ꯐꯪꯒꯗ꯭ꯔꯥ ꯐꯪꯕꯨ ꯐꯪꯉꯣꯏꯗ꯭ꯔꯥ? ꯍꯣꯔꯦꯟ ꯁꯤꯡꯗꯣ ꯐꯖꯗꯗꯤ ꯀꯅꯥꯝꯇꯅꯁꯨ ꯂꯧꯅꯤꯡꯗꯦ ꯇꯧꯔꯤꯕ꯫ ꯋꯥꯉꯩ ꯆꯜꯂꯒꯅꯦ, ꯐꯪꯉꯣꯏꯗꯕ ꯑꯣꯏꯗꯤ ꯊꯕꯛꯁꯦ ꯁꯨꯅꯤꯡꯗꯦꯅꯦ ꯇꯧꯔꯤꯁꯦ꯫ ꯑꯐꯪꯕ ꯈꯔ ꯍꯦꯛꯇ ꯌꯥꯟꯈ꯭ꯔꯒꯦ꯫" ꯑꯁꯨꯝꯅ ꯊꯧꯖꯥꯜ ꯍꯩꯕ ꯑꯗꯣ ꯃꯐꯝ ꯑꯗꯨꯗ ꯁꯤꯡ ꯑꯗꯣ ꯃꯔꯥꯡ ꯀꯥꯏꯅ ꯂꯩꯇꯕ ꯃꯔꯝꯅ ꯆꯤꯡ ꯑꯗꯨꯗ ꯂꯩꯕ ꯁꯤꯡ ꯈꯔ ꯑꯗꯣ ꯆꯜꯂꯒ ꯀꯩꯊꯦꯜꯗ ꯄꯨꯈꯠꯇꯨꯅ ꯌꯣꯜꯂꯨꯅꯕꯒꯤꯗꯃꯛꯇ ꯍꯥꯏꯔꯤꯕ ꯁꯤꯡ ꯑꯗꯣ ꯌꯥꯟꯕ ꯍꯧꯔꯝꯃꯤ꯫ ꯑꯁꯨꯝꯅ ꯊꯧꯖꯥꯜ ꯍꯩꯕ ꯑꯗꯨꯅ ꯁꯤꯡ ꯑꯗꯣ ꯀꯣꯛꯊꯣꯡ ꯐꯥꯅ ꯆꯜꯂꯕꯒꯤ ꯇꯨꯡꯗ ꯍꯥꯏꯔꯤꯕ ꯁꯤꯡ ꯑꯗꯣ ꯀꯩꯊꯦꯜꯗ ꯄꯨꯈꯠꯇꯨꯅ ꯌꯣꯜꯂꯨꯅꯕꯒꯤꯗꯃꯛꯇ ꯁꯤꯡ ꯑꯗꯣ ꯃꯀꯣꯛꯇ ꯊꯣꯡꯒꯠꯇꯨꯅ ꯀꯩꯊꯦꯜ ꯇꯝꯅ ꯆꯠꯈꯤꯔꯝꯃꯤ꯫ ꯑꯁꯨꯝꯅ ꯊꯧꯖꯥꯜ ꯍꯩꯕ ꯑꯗꯣ ꯃꯥꯒꯤ ꯃꯔꯥꯏꯕꯛꯇ ꯇꯝꯕ ꯁꯤꯡ ꯈꯔ ꯑꯗꯣ ꯌꯥꯜꯂꯕꯒꯤ ꯇꯨꯡꯗ ꯍꯥꯏꯔꯤꯕ ꯁꯤꯡ ꯀꯣꯛꯊꯣꯡ ꯑꯗꯣ ꯄꯨꯗꯨꯅ ꯀꯩꯊꯦꯜꯗ ꯁꯤꯡ ꯑꯗꯨꯕꯨ ꯌꯣꯜꯂꯨꯅꯕꯒꯤꯗꯃꯛꯇ ꯋꯥꯅ ꯆꯟꯗꯨꯅ ꯁꯤꯡ ꯑꯗꯣ ꯀꯩꯊꯦꯜꯗ ꯄꯨꯈꯠꯇꯨꯅ ꯌꯣꯜꯂꯝꯃꯤ꯫ "ꯑꯁ, ꯑꯣꯟꯊꯣꯛꯅ ꯐꯖꯈ꯭ꯔꯕ ꯁꯤꯡꯅꯤ꯫ ꯌꯦꯡꯉꯨ, ꯌꯦꯡꯉꯨ, ꯃꯍꯩ ꯃꯍꯩ꯫ ꯃꯃꯜ ꯈꯔ ꯇꯥꯊꯣꯛ ꯇꯥꯁꯤꯟ ꯇꯧꯔꯒ ꯄꯤꯔꯒ ꯂꯣꯏꯔꯦ꯫ ꯀꯅꯥ ꯀꯅꯥꯅꯣ ꯁꯤꯡ ꯂꯧꯕꯤꯒꯗꯕ ꯍꯦꯛꯇ ꯆꯪꯕꯤꯔꯛꯑꯣ꯫" ꯑꯁꯨꯝꯅ ꯊꯧꯖꯥꯜ ꯍꯩꯕ ꯑꯗꯨꯅ ꯁꯤꯡ ꯑꯗꯣ ꯌꯣꯟꯕ ꯍꯧꯒꯠꯂꯛꯄꯒ ꯍꯥꯏꯔꯤꯕ ꯁꯤꯡ ꯑꯗꯣ ꯂꯩꯅꯕꯒꯤꯗꯃꯛꯇ ꯃꯤ ꯀꯌꯥ ꯑꯃ ꯂꯥꯛꯇꯨꯅ ꯍꯥꯏꯔꯤꯕ ꯊꯧꯖꯥꯜ ꯍꯩꯕꯅ ꯌꯣꯜꯂꯤꯕ ꯁꯤꯡ ꯑꯗꯣ ꯂꯩꯕ ꯍꯧꯔꯝꯃꯤ꯫ ꯑꯁꯨꯝꯅ ꯊꯧꯖꯥꯜ ꯍꯩꯕ ꯑꯗꯨꯅ ꯀꯩꯊꯦꯜꯗ ꯁꯤꯡ ꯑꯗꯣ ꯌꯣꯜꯂꯨꯔꯕꯒꯤ ꯇꯨꯡꯗ ꯃꯌꯨꯝꯗ ꯍꯜꯂꯛꯂꯝꯃꯤ꯫ ꯃꯌꯨꯝꯗ ꯍꯜꯂꯛꯄ ꯃꯇꯝꯗ ꯍꯥꯏꯔꯤꯕ ꯑꯍꯜ ꯑꯣꯏꯔꯕ ꯍꯅꯨꯕ ꯑꯃꯅ ꯍꯥꯏꯔꯤꯕ ꯊꯧꯖꯥꯜ ꯍꯩꯕ ꯑꯗꯨꯗ ꯄꯩꯁꯥ ꯈꯔꯇꯪ ꯄꯤꯔꯝꯃꯨ ꯍꯥꯏꯗꯨꯅ ꯂꯝꯕꯤꯗ ꯊꯠꯇꯨꯅ ꯊꯧꯖꯥꯜ ꯍꯩꯕ ꯑꯗꯨꯗ ꯅꯤꯔꯝꯃꯤ꯫ ꯃꯇꯝ ꯑꯗꯨꯗ ꯍꯥꯏꯔꯤꯕ ꯊꯧꯖꯥꯜ ꯍꯩꯕ ꯑꯗꯨꯅ ꯃꯥꯅ ꯋꯥꯅ ꯁꯤꯡ ꯑꯗꯣ ꯌꯥꯜꯂꯨꯔꯕꯒꯤ ꯇꯨꯡꯗ ꯐꯪꯖꯔꯛꯄ ꯂꯨꯄꯥ 200 ꯁꯦꯟꯐꯝ ꯈꯔꯗꯣ ꯍꯥꯏꯔꯤꯕ ꯑꯍꯜ ꯑꯣꯏꯕ ꯑꯗꯨꯗ ꯑꯃꯨꯛ ꯌꯦꯡ, ꯄꯩꯁꯥꯗ ꯑꯃꯨꯛ ꯌꯦꯡ ꯇꯧꯗꯨꯅ ꯂꯩꯖꯔꯝꯃꯤ꯫ "ꯀꯔꯤꯅꯣ ꯑꯩꯅ ꯇꯧꯒꯗꯕ ꯎꯄꯥꯏ ꯑꯁꯤꯕꯨ? ꯁꯤꯡ ꯑꯗꯣ ꯌꯣꯜꯂꯨꯔꯕꯒꯤ ꯇꯨꯡꯗ ꯂꯨꯄꯥ 200 ꯈꯛꯇꯪꯅꯤ ꯐꯪꯉꯛꯏꯕ꯫ ꯑꯁꯣꯏꯕꯁꯨ ꯑꯃꯠꯇ ꯌꯥꯎꯗꯦ ꯇꯧꯔꯤꯁꯦ꯫ ꯑꯁꯨꯝꯅꯅꯦ ꯃꯤꯅ ꯑꯩꯉꯣꯟꯗ ꯃꯇꯦꯡ ꯅꯤꯔꯛꯑꯒꯅꯦ ꯄꯤꯗꯕꯁꯨ ꯅꯨꯡꯉꯥꯏꯇꯦ꯫ ꯀꯔꯤꯒꯨꯝꯕ ꯍꯌꯦꯡ ꯑꯩꯈꯣꯏꯁꯨ ꯑꯁꯤꯒꯨꯝꯕ ꯐꯤꯕꯝꯗ ꯇꯥꯔꯛꯂꯕꯗꯤ ꯑꯁ, ꯑꯍꯜ ꯑꯁꯤꯒꯤ ꯃꯁꯛꯁꯦ ꯎꯔꯒꯁꯨ ꯅꯨꯡꯉꯥꯏꯇꯦ ꯇꯧꯔꯤꯁꯦ꯫ ꯑꯩꯈꯣꯏꯁꯨ ꯑꯁꯤꯒꯨꯝꯕ ꯐꯤꯕꯝꯁꯦ ꯑꯣꯏꯔꯣꯏ ꯍꯥꯏꯕ ꯂꯩꯇꯦꯅꯦ ꯇꯧꯔꯤꯁꯦ꯫ ꯈꯪꯗꯦꯅꯦ ꯇꯧꯔꯤꯁꯦ꯫ ꯄꯤꯔꯝꯗꯅ ꯍꯜꯂꯦ ꯋꯥꯈꯜꯁꯦ꯫ ꯅꯨꯡꯉꯥꯏꯔꯣꯏ꯫ ꯌꯨꯝꯗ ꯆꯥꯐꯝ ꯊꯛꯐꯝ ꯈꯪꯉꯔꯣꯏ ꯇꯧꯔꯤꯁꯦ꯫ ꯑꯣꯟꯊꯣꯛꯄꯒꯤ ꯊꯃꯣꯏꯅꯤꯗꯀꯣ ꯑꯩꯒꯤ ꯊꯃꯣꯏꯁꯦ꯫ ꯄꯤꯗ ꯄꯤꯔꯝꯃꯒꯦꯍꯦ꯫ ꯁꯦ, ꯁꯦ, ꯂꯧꯔꯣ, ꯂꯧꯔꯣ꯫ ꯅꯪꯒꯤꯅꯦ ꯑꯋꯥꯠꯄꯗꯣ ꯄꯩꯁꯥ ꯑꯁꯤꯒꯤ ꯃꯇꯦꯡꯗꯒꯤꯅꯦ ꯀꯣꯛꯅꯅꯕꯒꯤ ꯍꯣꯠꯅꯔꯣ꯫ ꯁꯦ, ꯁꯦ, ꯄꯪꯌꯥꯝꯗꯤ ꯌꯥꯝꯗꯦ, ꯑꯩꯅ ꯈꯔ ꯇꯥꯟꯖꯔꯛꯄ ꯁꯦꯟꯐꯝꯅꯤ꯫ ꯂꯧꯍꯧꯔꯣꯁꯦ꯫ ꯑꯁꯨꯝꯅ ꯊꯧꯖꯥꯜ ꯍꯩꯕ ꯑꯗꯣ ꯑꯍꯜ ꯑꯣꯏꯔꯕ ꯍꯅꯨꯕ ꯑꯗꯨꯗ ꯍꯥꯏꯔꯤꯕ ꯃꯥꯅ ꯇꯥꯟꯖꯔꯛꯂꯤꯕ ꯁꯦꯟꯐꯝꯁꯤꯡ ꯑꯗꯣ ꯑꯍꯜ ꯑꯣꯏꯔꯕ ꯍꯅꯨꯕ ꯑꯗꯨꯗ ꯄꯤꯔꯝꯂꯕꯒꯤ ꯇꯨꯡꯗ ꯊꯧꯖꯥꯜ ꯍꯩꯕ ꯑꯗꯣ ꯃꯌꯨꯝꯗ ꯑꯃꯨꯛ ꯍꯟꯈꯤꯔꯝꯃꯤ꯫ ꯀꯔꯤꯅꯣ, ꯉꯥꯎꯔꯕ꯭ꯔꯥ ꯈꯪꯗꯦꯅꯦꯍꯦ꯫ ꯑꯩꯅ ꯑꯁꯣꯝꯗ ꯆꯥꯛꯈꯨꯝꯒꯤ ꯄꯣꯠꯆꯩ ꯀꯔꯤꯝꯇ ꯂꯩꯇꯦꯅ ꯍꯥꯏꯔꯒ ꯃꯥꯅ ꯀꯔꯤꯅꯣ ꯂꯝꯕꯤꯗ ꯆꯥꯛꯅꯤꯕ ꯑꯃꯅ ꯄꯩꯁꯥ ꯅꯤꯔꯒ ꯍꯦꯛꯇ ꯄꯤꯊꯣꯛꯑꯝꯃꯤ ꯍꯥꯏꯁꯤꯕꯨ? ꯀꯩꯅꯣ ꯅꯪꯕꯨ ꯉꯥꯎꯔꯕ꯭ꯔꯣ? ꯍꯥ, ꯉꯥꯎꯔꯕ꯭ꯔꯥꯕ? ꯅꯁꯥꯒꯤꯐꯧ ꯀꯔꯤꯝꯇ ꯂꯩꯇ꯭ꯔꯒ ꯅꯪꯅ ꯃꯤꯒꯤ ꯑꯋꯥꯕꯒꯁꯨ ꯎꯔꯗꯅ ꯆꯥꯛꯅꯤꯕꯗꯨꯅ ꯇꯧꯁꯤꯟꯅꯔꯒ ꯅꯪꯉꯣꯟꯗ ꯄꯩꯁꯥꯗꯣ ꯂꯧꯍꯧꯔꯤꯕꯅꯤ ꯍꯥꯏꯕꯁꯦ ꯅꯪꯁꯦ ꯈꯪꯗꯦꯅꯦ꯫ ꯑꯁ, ꯌꯥꯔꯦꯁꯦ꯫ ꯊꯣꯛꯄ ꯊꯣꯛꯄ ꯃꯔꯥꯏ ꯂꯥꯛꯆꯔꯅꯤ, ꯅꯪꯗꯤ ꯈꯪꯉꯤꯕꯗꯨꯅꯤ꯫ ꯑꯩꯗꯤ ꯑꯁꯨꯝꯅꯅꯦ ꯑꯋꯥꯕ ꯃꯤꯒꯤ ꯃꯇꯦꯡ ꯄꯥꯡꯗ꯭ꯔꯕꯗꯤꯅꯦ ꯅꯨꯡꯉꯥꯏꯇꯦꯅꯦ ꯅꯪꯕꯨ꯫ ꯑꯩꯈꯣꯏꯁꯨ ꯀꯔꯤꯒꯨꯝꯕ ꯍꯌꯦꯡ ꯑꯁꯨꯝꯅ ꯆꯥꯛꯅꯤꯔꯒ ꯃꯤꯅ ꯄꯩꯁꯥꯒ ꯄꯤꯔꯝꯗ꯭ꯔꯗꯤ ꯅꯨꯡꯉꯥꯏꯒꯗ꯭ꯔꯣ? ꯑꯗꯨ ꯈꯜꯂꯒ ꯑꯩꯅ ꯄꯤꯔꯝꯕꯅꯤ꯫ ꯑꯁ, ꯏꯃꯣꯟꯁꯦ ꯑꯣꯟꯊꯣꯛꯅ ꯅꯨꯡꯉꯥꯏꯈ꯭ꯔꯦ꯫ ꯐꯔꯦꯁꯦ, ꯑꯩꯅꯦ ꯆꯥꯛꯀ ꯆꯥꯅꯤꯡꯗ꯭ꯔꯦ꯫ ꯅꯪ ꯑꯂꯩꯕ ꯈꯔꯗꯣ ꯊꯣꯡꯉꯒ ꯆꯥꯔꯣ, ꯑꯩꯒꯤ ꯆꯥꯛꯀꯗꯣ ꯍꯥꯞꯄꯨꯔꯅꯨ꯫ ꯁꯥꯎꯅꯨꯅꯦ ꯅꯪꯕꯨ, ꯑꯗꯨꯝꯅ ꯁꯥꯎꯅ ꯌꯦꯡꯒꯅꯨ꯫ ꯁꯥꯎꯅ ꯌꯦꯡꯒꯅꯨ ꯀꯥꯏꯅ꯫ ꯁꯥꯎꯒꯗꯕ ꯊꯕꯛꯇꯣ ꯇꯧꯔꯕꯅꯤꯅꯅꯦ, ꯁꯥꯎꯕ ꯇꯥꯕꯅꯤ꯫ ꯅꯪꯒ ꯂꯩꯃꯤꯟꯅꯔꯕꯗꯤ ꯅꯣꯡꯃꯗꯤ ꯁꯣꯏꯗꯅ ꯑꯩꯁꯨꯅꯦ, ꯑꯍꯜꯗꯧꯅꯅꯦ, ꯆꯥꯛꯅꯤꯕ ꯁꯣꯏꯗ꯭ꯔꯦꯅꯦ ꯇꯧꯔꯤꯁꯦ꯫ ꯀꯔꯤꯅꯣ ꯈꯪꯗꯦꯅꯦ ꯑꯁꯤꯕꯨ, ꯑꯁꯨꯛ ꯋꯥꯅ ꯁꯤꯡꯗꯣ ꯌꯣꯜꯂꯨꯔꯒ ꯅꯪꯅ꯫ ꯑꯩꯅꯦ ꯋꯥ ꯃꯈꯥ ꯇꯥꯅꯤꯡꯗꯦꯀꯣ ꯑꯩ, ꯑꯩꯅꯦ ꯈꯟꯅꯅꯤꯡꯉꯦ ꯑꯩ꯫ ꯑꯁꯨꯝꯅ ꯍꯥꯏꯔꯤꯕ ꯊꯧꯖꯥꯜ ꯍꯩꯕ ꯑꯗꯣ ꯅꯣꯡꯉꯥꯜꯂꯕꯒꯤ ꯇꯨꯡꯗ ꯑꯃꯨꯛꯀ ꯍꯟꯅ ꯁꯤꯡ ꯑꯗꯨꯗ ꯆꯠꯇꯨꯅ ꯁꯤꯡ ꯆꯜꯂꯨꯅꯕꯒꯤꯗꯃꯛꯇ ꯊꯥꯡ ꯑꯃ ꯃꯈꯨꯠꯇ ꯄꯥꯏꯔꯒ ꯁꯤꯡ ꯑꯗꯨꯗ ꯁꯤꯡ ꯑꯗꯣ ꯆꯜꯂꯨꯅꯕꯒꯤꯗꯃꯛꯇ ꯂꯥꯛꯂꯝꯃꯤ꯫ ꯑꯁ, ꯉꯁꯤꯁꯨ ꯏꯔꯥꯏꯕꯛꯁꯤꯒ ꯁꯤꯡꯁꯦ ꯇꯝꯒꯗ꯭ꯔꯥ ꯇꯝꯃꯣꯏꯗ꯭ꯔꯥ ꯈꯪꯗꯦ, ꯃꯍꯩ ꯃꯍꯩ ꯉꯟꯅ ꯂꯥꯛꯂꯒ ꯁꯤꯡꯁꯦ ꯂꯣꯏꯅ ꯆꯟꯅꯈ꯭ꯔꯦꯅ ꯇꯧꯔꯤꯁꯦ꯫ ꯑꯣꯟꯊꯣꯛꯄꯅꯤꯗꯀꯣ, ꯈꯔꯁꯨ ꯉꯟꯅ ꯂꯥꯛꯑꯝꯃꯗꯤ ꯐꯕ꯫ ꯍꯩꯃꯥ, ꯏꯇꯥꯎ, ꯅꯪꯗꯤ ꯑꯣꯟꯊꯣꯛꯅ ꯐꯖꯈ꯭ꯔꯕ ꯁꯤꯡ ꯄꯨꯔꯒ ꯂꯥꯛꯑꯦ꯫ ꯀꯗꯥꯏꯗꯒꯤꯅꯣ? ꯎꯄꯤ ꯉꯥꯛꯇꯅꯤꯅꯦ꯫ ꯑꯣꯟꯊꯣꯛꯅꯁꯨ ꯐꯖꯈ꯭ꯔꯦꯗꯀꯣ꯫ ꯀꯗꯥꯏꯗꯒꯤ ꯆꯜꯂꯒ ꯄꯨꯔꯛꯏꯅꯣ? ꯑꯩꯗꯤ ꯑꯃꯠꯇꯕꯨ ꯊꯤꯕ ꯐꯪꯗꯦꯅꯦ ꯇꯧꯔꯤꯁꯦ꯫ ꯉꯔꯥꯡꯁꯨ ꯂꯥꯛꯏ, ꯏꯐꯪ ꯐꯪꯗꯦ, ꯉꯁꯤꯁꯨ ꯐꯪꯗꯅ ꯍꯟꯗꯣꯏꯔꯥ ꯈꯪꯗꯦ꯫ ꯃꯐꯝꯗꯣ ꯑꯩꯉꯣꯟꯗꯁꯨ ꯇꯥꯛꯎꯗꯅ, ꯑꯩꯁꯨ ꯈꯔ ꯆꯟꯒꯦ꯫ ꯀꯗꯥꯏꯗꯒꯤꯅꯣ? ꯂꯩꯍꯧꯗ꯭ꯔꯦ ꯑꯝꯇ ꯁꯤꯡꯒ꯫ ꯑꯩꯗꯤꯅꯦ ꯉꯁꯥꯏꯅ ꯉꯟꯅꯅꯦ ꯂꯥꯛꯇꯨꯅ ꯃꯐꯝ ꯑꯁꯤꯗꯅꯦ ꯁꯤꯡꯁꯦ ꯆꯜꯂꯤꯕꯅꯤ꯫ ꯀꯔꯤꯅꯣ ꯑꯗꯨꯛ ꯊꯦꯡꯅ ꯂꯥꯛꯑ ꯀꯗꯥꯏꯗꯒꯤ ꯁꯤꯡ ꯐꯪꯒꯅꯤ ꯍꯥꯏꯒꯦ? ꯃꯍꯩ ꯃꯍꯩ ꯊꯦꯂꯥꯗ ꯍꯥꯞꯄꯒ, ꯁꯒꯣꯜ ꯒꯥꯔꯤꯗ ꯍꯥꯞꯄꯒ ꯁꯤꯡ ꯆꯜꯂ ꯆꯜꯂꯒ ꯆꯦꯜꯂꯤꯕꯁꯦ ꯎꯗ꯭ꯔꯤꯕꯣ ꯅꯪꯕꯣ? ꯀꯗꯥꯏꯗꯒꯤ? ꯁꯤꯡꯗꯣ ꯆꯟꯒꯦ ꯍꯥꯏꯔꯕꯗꯤ ꯈꯔ ꯉꯟꯅ ꯂꯥꯛꯑꯣ, ꯑꯗꯨꯒꯅꯤ ꯐꯪꯒꯗꯧꯔꯤꯕꯗꯣ꯫ ꯑꯩ ꯆꯠꯂꯦ, ꯆꯠꯂꯦ, ꯅꯪ ꯉꯥꯡꯅꯅ꯫ ꯑꯁ, ꯑꯋꯣꯏꯕꯅꯤ ꯃꯥꯅ ꯉꯥꯡꯉꯤꯕꯁꯦ꯫ ꯁꯤꯡꯁꯦ ꯆꯟꯒꯦ ꯍꯥꯏꯔꯕꯗꯤ ꯑꯩꯁꯨ ꯈꯔ ꯉꯟꯅ ꯍꯦꯛ ꯂꯥꯛꯑꯝꯒꯗꯕꯅꯤ꯫ ꯈꯪꯗꯦꯅꯦ ꯇꯧꯔꯤꯁꯦ, ꯑꯐꯪꯕ ꯈꯔ ꯍꯦꯛꯇ ꯀꯥꯟꯅꯗꯦ꯫ ꯑꯩꯁꯨ ꯋꯥ ꯌꯣꯟꯕꯒꯤ ꯃꯍꯨꯠꯄꯨꯗꯤ ꯎ ꯑꯣꯏꯅ ꯃꯇꯦꯛ ꯃꯇꯦꯛ ꯀꯛꯑꯒꯅ ꯍꯦꯛꯇ ꯌꯣꯜꯂꯒꯦ꯫ ꯑꯗꯨꯅ ꯄꯩꯁꯥꯗꯣ ꯈꯔ ꯐꯪꯒꯗꯕ ꯃꯥꯜꯂꯤ꯫ ꯑꯁꯨꯝꯅ ꯊꯧꯖꯥꯜ ꯍꯩꯕ ꯑꯗꯨꯅ ꯋꯥ ꯌꯣꯟꯕ ꯊꯥꯗꯣꯛꯂꯒ ꯎ ꯑꯣꯏꯅ ꯈꯥꯏꯔꯕꯒꯤ ꯇꯨꯡꯗ ꯎꯁꯤꯡ ꯑꯗꯣ ꯃꯇꯦꯛ ꯃꯇꯦꯛ ꯀꯛꯂꯒ ꯀꯩꯊꯦꯜꯗ ꯄꯨꯈꯠꯇꯨꯅ ꯌꯣꯜꯂꯝꯃꯤ꯫ ꯎ ꯑꯗꯣ ꯌꯣꯜꯂꯕꯗꯤ ꯄꯩꯁꯥ ꯈꯔ ꯐꯪꯖꯒꯗ꯭ꯔꯥ ꯈꯟꯗꯨꯅ ꯊꯧꯖꯥꯜ ꯍꯩꯕ ꯑꯗꯨꯅ ꯎ ꯑꯗꯣ ꯀꯩꯊꯦꯜꯗ ꯄꯨꯗꯨꯅ ꯌꯣꯜꯂꯝꯃꯤ꯫ ꯎ ꯑꯗꯣ ꯌꯣꯜꯂꯕꯒꯤ ꯇꯨꯡꯗ ꯄꯩꯁꯥ ꯈꯔ ꯐꯪꯂꯕꯒꯤ ꯇꯨꯡꯗ ꯃꯁꯥꯒꯤ ꯃꯌꯨꯝꯗ ꯂꯩꯔꯤꯕ ꯑꯋꯥꯠ ꯑꯄꯥ ꯄꯣꯠꯆꯩꯁꯤꯡ ꯑꯗꯣ ꯂꯩꯗꯨꯅ ꯃꯌꯨꯝꯗ ꯑꯃꯨꯛ ꯍꯜꯂꯛꯂꯝꯃꯤ꯫ ꯑꯁꯨꯝꯅ ꯊꯧꯖꯥꯜ ꯍꯩꯕ ꯑꯗꯨꯅ ꯃꯌꯨꯝꯗ ꯍꯜꯂꯛꯄ ꯃꯇꯝꯗ ꯍꯥꯟꯅꯗꯧꯅ ꯍꯥꯏꯔꯤꯕ ꯆꯥꯛꯅꯤꯕ ꯑꯍꯜ ꯑꯣꯏꯔꯕ ꯍꯅꯨꯕ ꯑꯗꯣ ꯍꯥꯏꯔꯤꯕ ꯂꯝꯕꯤ ꯑꯗꯨꯗ ꯂꯦꯞꯇꯨꯅ ꯊꯧꯖꯥꯜ ꯍꯩꯕ ꯂꯥꯛꯄ ꯂꯝꯕꯤ ꯑꯗꯨꯗ ꯉꯥꯏꯗꯨꯅ ꯂꯩꯔꯝꯃꯤ꯫ ꯑꯗꯨꯒ ꯊꯧꯖꯥꯜ ꯍꯩꯕ ꯑꯗꯨꯅ ꯂꯥꯛꯄ ꯃꯇꯝ ꯑꯗꯨꯗ ꯊꯠꯇꯨꯅ ꯁꯦꯟꯐꯝ ꯈꯔ ꯄꯤꯔꯝꯃꯨ ꯍꯥꯏꯗꯨꯅ ꯊꯧꯖꯥꯜ ꯍꯩꯕ ꯑꯗꯨꯗ ꯍꯥꯏꯔꯝꯃꯤ꯫ ꯊꯧꯖꯥꯜ ꯍꯩꯕ ꯑꯗꯨꯅ ꯄꯣꯠꯆꯩꯁꯤꯡ ꯑꯗꯣ ꯂꯩꯈ꯭ꯔꯕꯒꯤ ꯇꯨꯡꯗ ꯂꯦꯝꯍꯧꯔꯤꯕ ꯁꯦꯟꯐꯝ ꯈꯔꯗꯣ ꯃꯌꯨꯝꯗ ꯄꯨꯔꯒ ꯃꯥꯒꯤ ꯅꯨꯄꯤꯗ ꯄꯤꯖꯒꯦ ꯍꯥꯏꯗꯨꯅ ꯄꯨꯔꯛꯆꯔꯤꯕ ꯁꯦꯟꯐꯝ ꯑꯗꯣ ꯑꯍꯜ ꯑꯣꯏꯔꯕ ꯍꯅꯨꯕ ꯑꯗꯨꯅ ꯁꯦꯟꯐꯝ ꯈꯔ ꯄꯤꯔꯝꯃꯨ ꯍꯥꯏꯅ ꯍꯥꯏꯕ ꯑꯗꯨꯗ ꯅꯨꯡꯉꯥꯏꯇ꯭ꯔꯗꯨꯅ ꯍꯥꯏꯔꯤꯕ ꯁꯦꯟꯐꯝ ꯂꯨꯄꯥ 200 ꯑꯗꯣ ꯑꯍꯜ ꯑꯣꯏꯔꯕ ꯍꯅꯨꯕ ꯑꯗꯨꯗ ꯄꯤꯔꯝꯃꯤ꯫ ꯑꯁ, ꯌꯨꯝꯗ ꯍꯟꯒꯦꯅ ꯈꯟꯕꯅꯤ꯫ ꯑꯁ, ꯃꯥꯒꯤ ꯃꯁꯛꯁꯤ ꯎꯔꯒꯅ ꯍꯦꯛꯇ ꯅꯨꯡꯉꯥꯏꯇꯕ꯫ ꯈꯪꯗꯦꯅꯦ ꯇꯧꯔꯤꯁꯤ, ꯄꯤꯗ ꯄꯤꯊꯣꯛꯑꯝꯃꯒꯦꯗ꯫ ꯑꯁꯨꯝꯅ ꯊꯧꯖꯥꯜ ꯍꯩꯕ ꯑꯗꯨꯅ ꯍꯥꯏꯔꯤꯕ ꯂꯨꯄꯥ 200 ꯑꯗꯣ ꯑꯍꯜ ꯑꯣꯏꯔꯕ ꯍꯅꯨꯕ ꯑꯗꯨꯗ ꯁꯦꯟꯐꯝ ꯑꯗꯣ ꯄꯤꯔꯝꯃꯤ꯫ "ꯁꯦ, ꯁꯦ, ꯂꯧꯔꯣ꯫ ꯑꯍꯦꯟꯕ ꯑꯆꯣꯏꯕ ꯁꯦꯟꯐꯝꯁꯨ ꯌꯥꯎꯗꯦ, ꯂꯨꯄꯥ 200ꯁꯦ ꯑꯣꯏꯅ ꯂꯧꯔꯣ꯫ ꯉꯝꯕ ꯃꯇꯝꯗ ꯈꯔ ꯌꯥꯝꯅ ꯍꯦꯛꯇ ꯄꯤꯕ ꯍꯥꯏꯅꯤ꯫" ꯑꯁꯤ ꯍꯥꯏꯔꯝꯂꯒ ꯊꯧꯖꯥꯜ ꯍꯩꯕ ꯑꯗꯣ ꯃꯌꯨꯝꯗ ꯑꯃꯨꯛ ꯍꯟꯈꯤꯔꯝꯃꯤ꯫ ꯑꯍꯜ ꯑꯣꯏꯔꯕ ꯍꯅꯨꯕ ꯑꯗꯨꯅ ꯊꯧꯖꯥꯜ ꯍꯩꯕꯒꯤ ꯄꯨꯛꯆꯦꯜ ꯑꯗꯨꯕꯨ ꯎꯕꯗ ꯉꯛꯇꯨꯅ ꯌꯦꯡꯗꯨꯅ ꯂꯩꯍꯧꯔꯤ꯫ "ꯀꯔꯤꯅꯣ ꯅꯪꯅ ꯈꯜꯂꯤꯕꯁꯦ? ꯀꯔꯤꯅꯣꯕ? ꯅꯪꯅ ꯆꯥꯛꯅꯤꯕꯗ ꯅꯨꯡꯁꯤ ꯑꯗꯨꯃꯥꯏꯅ ꯑꯩꯉꯣꯟꯗꯐꯥꯎ ꯅꯨꯡꯁꯤꯔꯝꯃꯣꯏꯅꯦꯍꯦ꯫ ꯀꯔꯤꯅꯣ ꯅꯪꯅ ꯈꯜꯂꯤꯕꯁꯦ? ꯅꯈꯨꯠꯇꯨꯅ ꯑꯗꯨꯛ ꯋꯥꯅ ꯁꯤꯡ ꯑꯗꯣ ꯆꯜꯂꯨꯔꯒ ꯌꯣꯜꯂꯛꯄ ꯅꯪꯅ ꯁꯦꯟꯐꯝꯗꯨꯕꯨ ꯅꯪꯅ ꯆꯥꯛꯅꯤꯕ ꯑꯗꯨꯗ ꯑꯃꯨꯛꯀ ꯄꯤꯊꯣꯛꯑꯝꯃꯦ ꯂꯨꯄꯥ 200ꯗꯣ꯫ ꯄꯥꯝꯃꯨꯗ꯭ꯔꯥꯕ? ꯀꯔꯤꯒꯤ ꯆꯥꯛꯅꯤꯕꯅꯦ ꯍꯥꯏꯒꯦ? ꯉꯔꯥꯡꯁꯨ ꯂꯧ, ꯉꯁꯤꯁꯨ ꯂꯧ, ꯍꯥ? ꯑꯁ, ꯌꯥꯔꯦ, ꯌꯥꯔꯦ, ꯇꯣꯛꯑꯣ, ꯂꯣꯏꯁꯜꯂꯣ꯫ ꯑꯗꯨꯝꯅꯅꯦ ꯃꯤꯒꯤ ꯃꯔꯝꯗ ꯉꯥꯡꯕ ꯇꯧꯍꯩꯗꯦ꯫ ꯑꯩꯈꯣꯏꯁꯨ ꯍꯌꯦꯡꯅꯦ ꯊꯣꯛꯑꯣꯏ ꯍꯥꯏꯕ ꯂꯩꯇꯦꯅꯦꯍꯦ꯫ ꯑꯩꯁꯨ ꯄꯣꯠꯆꯩ ꯑꯗꯣ ꯂꯩꯔꯛꯏꯗꯅ, ꯁꯦꯟꯐꯝ ꯈꯔ ꯍꯜꯂꯛꯄꯗꯣ ꯅꯨꯡꯉꯥꯏꯇꯗꯨꯅ ꯑꯆꯣꯏꯕꯗꯣ ꯂꯩꯇꯕꯗꯨꯒ ꯄꯤꯔꯝꯂꯕꯅꯤ꯫ ꯐꯔꯦ, ꯐꯔꯦ, ꯏꯔꯥꯏꯕꯛꯇꯅꯦ ꯇꯝꯕꯅꯦ ꯍꯥꯏꯅ ꯈꯜꯂꯒꯅꯦ ꯂꯩꯔꯁꯤ ꯀꯩꯅꯣ꯫ ꯑꯩꯁꯨꯅꯦ ꯍꯌꯦꯡꯗꯒꯤꯅꯦ ꯆꯥꯛꯅꯤꯕ ꯑꯗꯨꯒꯤ ꯃꯅꯥꯛꯇ ꯂꯩꯔꯒꯅꯦ ꯅꯉꯣꯟꯗꯒꯤ ꯁꯦꯟꯐꯝ ꯈꯔ ꯅꯤ ꯇꯥꯏ꯫ ꯅꯠꯇ꯭ꯔꯕꯗꯤꯅꯦ ꯌꯨꯝ ꯑꯁꯦ ꯁꯣꯏꯗꯅꯅꯦ ꯃꯨꯠꯄ ꯇꯥꯔꯦ, ꯈꯪꯉꯕ꯭ꯔꯣ? ꯄꯩꯁꯥꯅ ꯄꯩꯁꯥ ꯋꯥꯕꯅꯦ, ꯑꯗꯨꯒ ꯃꯥꯅ ꯃꯤꯉꯣꯟꯗꯒ ꯄꯤꯊꯣꯛꯑꯝꯅꯒ ꯇꯧꯔꯗꯅ꯫ ꯑꯩꯅꯦ ꯈꯣꯏꯗꯧꯁꯤ ꯑꯣꯟꯊꯣꯛꯅ ꯂꯪꯈꯠꯈ꯭ꯔꯦꯗꯀꯣ꯫ ꯀꯅꯥꯏꯒꯅꯦ ꯈꯟꯅꯗꯅ ꯏꯄꯥꯝ ꯆꯠꯈꯤꯅ ꯇꯣꯛꯑꯔꯅꯤ ꯅꯪꯒꯤ ꯃꯇꯧꯁꯤ꯫ ꯀꯅꯥꯅꯕꯨ ꯂꯩ ꯉꯝꯗꯣꯏꯅꯣ? ꯑꯁꯨꯝꯅ ꯃꯥꯒꯤ ꯅꯨꯄꯤ ꯑꯗꯣ ꯁꯥꯎꯗꯨꯅ ꯊꯧꯖꯥꯜ ꯍꯩꯕ ꯑꯗꯨꯗ ꯉꯥꯡꯂꯝꯂꯒ ꯆꯥꯛꯈꯨꯝꯗ ꯊꯕꯛꯁꯤꯡ ꯑꯗꯣ ꯂꯣꯏꯁꯤꯜꯂꯨꯅꯕꯒꯤꯗꯃꯛꯇ ꯆꯪꯈꯤꯔꯝꯃꯤ꯫ ꯅꯣꯡꯉꯥꯜꯂꯦ꯫ ꯊꯧꯖꯥꯜ ꯍꯩꯕ ꯑꯗꯨ ꯍꯥꯟꯅꯗꯧꯅ ꯆꯤꯡꯗ ꯑꯃꯨꯛ ꯆꯠꯇꯨꯅ ꯎ ꯑꯗꯣ ꯌꯥꯜꯂꯒ ꯀꯩꯊꯦꯜꯗ ꯑꯃꯨꯛ ꯄꯨꯈꯠꯅꯕꯒꯤꯗꯃꯛꯇ ꯎ ꯑꯗꯨꯕꯨ ꯀꯛꯂꯒ ꯃꯇꯦꯛ ꯃꯇꯦꯛ ꯈꯥꯏꯗꯨꯅ ꯎ ꯑꯗꯣ ꯃꯄꯨꯟ ꯐꯥꯅ ꯄꯨꯜꯂꯒ ꯀꯩꯊꯦꯜꯗ ꯑꯃꯨꯛ ꯌꯣꯜꯂꯨꯅꯕꯒꯤꯗꯃꯛꯇ ꯄꯨꯔꯝꯃꯤ꯫ ꯑꯁꯨꯝꯅ ꯊꯧꯖꯥꯜ ꯍꯩꯕ ꯑꯗꯨꯅ ꯎ ꯑꯗꯣ ꯌꯣꯜꯂꯨꯔꯕꯒꯤ ꯇꯨꯡꯗ ꯃꯌꯨꯝꯗ ꯍꯜꯂꯛꯄ ꯃꯇꯝꯗ ꯍꯥꯏꯔꯤꯕ ꯆꯥꯛꯅꯤꯕ ꯑꯗꯣ ꯍꯥꯟꯅꯗꯧꯅ ꯊꯧꯖꯥꯜ ꯍꯩꯕ ꯑꯗꯨꯗ ꯁꯦꯟꯐꯝ ꯈꯔ ꯄꯤꯔꯝꯃꯨ ꯍꯥꯏꯗꯨꯅ ꯊꯧꯖꯥꯜ ꯍꯩꯕ ꯑꯗꯨꯗ ꯅꯤꯔꯝꯃꯤ꯫ ꯊꯧꯖꯥꯜ ꯍꯩꯕ ꯑꯗꯨ ꯀꯔꯤꯁꯨ ꯆꯤꯡꯅꯗꯅ ꯃꯥꯅ ꯇꯥꯟꯖꯔꯛꯄ ꯁꯦꯟꯐꯝ ꯈꯔ ꯆꯤꯡꯅꯕ ꯂꯩꯇꯅ ꯑꯍꯜ ꯑꯗꯨꯗ ꯄꯤꯔꯝꯃꯤ꯫ ꯑꯍꯜ ꯑꯗꯨꯅ ꯊꯧꯖꯥꯜ ꯍꯩꯕ ꯑꯗꯨꯗ ꯑꯁꯨꯝꯅ ꯍꯥꯏꯔꯝꯃꯤ, "ꯅꯪꯒꯤ ꯊꯧꯖꯥꯜ ꯍꯩꯕ ꯄꯨꯛꯆꯦꯜ ꯆꯥꯎꯕ ꯃꯇꯧ ꯑꯁꯤ ꯎꯕꯗ ꯑꯩ ꯄꯦꯜꯂꯦ꯫ ꯉꯁꯤꯗꯤ ꯀꯔꯤꯒꯨꯝꯕ ꯄꯣꯠꯆꯩ ꯈꯔ ꯑꯩ ꯅꯉꯣꯟꯗ ꯄꯤꯒꯦ꯫ ꯀꯨꯏꯔꯕꯅꯤ ꯑꯩꯅ ꯅꯉꯣꯟꯗ ꯄꯤꯒꯦ ꯍꯥꯏꯅ ꯈꯜꯂꯤꯕꯁꯦ꯫ ꯅꯍꯥꯟ ꯃꯈꯩ ꯑꯩꯅ ꯅꯪꯕꯨ ꯆꯥꯡ ꯌꯦꯡꯕꯅꯤ, ꯑꯗꯨꯕꯨ ꯆꯥꯡꯌꯦꯡ ꯑꯗꯨꯗ ꯅꯪ ꯃꯥꯏ ꯄꯥꯛꯑꯦ꯫ ꯃꯁꯤꯒꯤ ꯁꯖꯤ ꯑꯁꯤ ꯑꯆꯝꯕ ꯁꯖꯤ ꯅꯠꯇꯦ꯫ ꯁꯖꯤ ꯑꯁꯦ ꯅꯪꯅ ꯌꯨꯝꯗ ꯄꯨꯔꯒ ꯅꯆꯥꯅꯨꯄꯤꯅꯤ ꯈꯜꯂꯒ ꯂꯨꯅ ꯆꯥꯟꯅ ꯃꯥꯕꯨ ꯁꯦꯕꯥ ꯇꯧ꯫ ꯁꯖꯤ ꯑꯁꯤꯒꯤ ꯃꯇꯦꯡꯗꯒꯤ ꯅꯪꯒꯤ ꯑꯋꯥꯕ ꯄꯨꯝꯕꯗꯣ ꯂꯣꯏꯅ ꯀꯣꯛꯄ ꯍꯥꯏꯕꯗꯣ ꯑꯣꯏꯔꯁꯅꯨꯀꯣ꯫" ꯑꯁꯨꯝꯅ ꯍꯥꯏꯔꯤꯕ ꯑꯍꯜ ꯑꯣꯏꯔꯕ ꯍꯅꯨꯕ ꯑꯗꯨꯅ ꯊꯧꯖꯥꯜ ꯍꯩꯕ ꯑꯗꯨꯗ ꯁꯖꯤ ꯃꯆꯥ ꯑꯃ ꯄꯨꯔꯒ ꯍꯥꯏꯔꯤꯕ ꯁꯖꯤ ꯑꯗꯣ ꯊꯧꯖꯥꯜ ꯍꯩꯕ ꯑꯗꯨꯗ ꯄꯤꯔꯝꯃꯤ꯫ ꯑꯗꯨꯒ ꯁꯖꯤ ꯑꯗꯣ ꯂꯨꯅ ꯆꯥꯟꯅ ꯁꯦꯕꯥ ꯇꯧ ꯍꯥꯏꯗꯨꯅ ꯍꯥꯏꯔꯤꯕ ꯆꯥꯛꯅꯤꯕ ꯑꯗꯨꯅ ꯊꯧꯖꯥꯜ ꯍꯩꯕ ꯑꯗꯨꯗ ꯍꯥꯏꯔꯝꯃꯤ꯫ ꯊꯧꯖꯥꯜ ꯍꯩꯕꯅ ꯆꯥꯛꯅꯤꯕ ꯑꯗꯨꯅ ꯄꯤꯔꯛꯂꯤꯕ ꯁꯖꯤ ꯑꯗꯣ ꯃꯌꯨꯝꯗ ꯄꯨꯔꯛꯂꯕꯒꯤ ꯇꯨꯡꯗ ꯃꯥꯒꯤ ꯅꯨꯄꯤ ꯑꯗꯨꯅ ꯌꯥꯝꯅ ꯁꯥꯎꯔꯝꯃꯤ꯫ "ꯀꯔꯤꯅꯣ, ꯑꯩꯈꯣꯏ ꯐꯥꯎ ꯆꯥꯅꯤꯡꯉꯥꯏ ꯂꯩꯇ꯭ꯔꯤꯉꯩ ꯃꯇꯝꯁꯤꯒ ꯆꯥꯛꯅꯤꯕ ꯑꯗꯨꯅ ꯁꯖꯤ ꯃꯆꯥ ꯑꯃ ꯂꯣꯏ ꯉꯝꯗꯅ ꯄꯤꯁꯜꯂꯛꯑꯒ ꯅꯪꯅ ꯑꯃꯨꯛ ꯌꯨꯝꯗ ꯄꯨꯗꯨꯅ ꯂꯥꯛꯏ? ꯁꯖꯤ ꯃꯆꯥ ꯑꯁꯤꯅ ꯀꯩꯗꯧꯗꯣꯔꯤꯅꯣ? ꯀꯩꯗꯧꯗꯣꯏꯅꯣ? ꯑꯁ, ꯑꯗꯨꯝ ꯌꯦꯡꯁꯤ ꯀꯩꯅꯣ, ꯑꯩꯁꯨ ꯈꯪꯗꯦ꯫ ꯆꯥꯛꯅꯤꯕ ꯑꯗꯨꯅꯅꯦ ꯌꯨꯝꯗ ꯄꯨꯔꯒꯅꯦ ꯏꯆꯥ ꯅꯨꯄꯤꯅꯤ ꯈꯜꯂꯒ ꯃꯥꯕꯨ ꯅꯤꯡꯊꯤꯅ ꯁꯦꯕꯥ ꯇꯧ ꯍꯥꯏꯅ ꯍꯥꯏꯔꯛꯄꯅꯤ꯫ ꯌꯦꯡꯁꯤ, ꯑꯩꯁꯨꯅꯦ ꯁꯖꯤ ꯑꯁꯤ ꯎꯕꯗ ꯑꯣꯟꯊꯣꯛꯅꯁꯨ ꯅꯨꯡꯁꯤꯈ꯭ꯔꯦ ꯇꯧꯔꯤꯁꯦ꯫ ꯑꯉꯛꯄꯅꯤ, ꯁꯖꯤ ꯑꯁꯤꯒꯤ ꯃꯑꯣꯡ ꯃꯇꯧ ꯑꯁꯤ ꯎꯕꯗꯅꯦ ꯑꯩꯁꯨꯅꯦ ꯑꯣꯟꯊꯣꯛꯅꯅꯦ ꯅꯨꯡꯁꯤꯈ꯭ꯔꯦꯕꯣ ꯏꯆꯥ ꯇꯤꯆꯥꯗꯧꯅ꯫" ꯑꯁꯨꯝꯅ ꯊꯧꯖꯥꯜ ꯍꯩꯕ ꯑꯗꯣ ꯁꯖꯤ ꯑꯗꯣ ꯄꯨꯔꯛꯂꯕꯒꯤ ꯇꯨꯡꯗ ꯃꯌꯨꯝꯒꯤ ꯊꯕꯛ ꯏꯪꯈꯥꯡ ꯁꯨꯒꯅꯤ ꯍꯥꯏꯕ ꯐꯥꯎꯕ ꯀꯥꯎꯗꯨꯅ ꯁꯖꯤ ꯑꯗꯨꯗꯕꯨ ꯁꯦꯕꯥ ꯇꯧꯗꯨꯅ ꯃꯆꯥꯅꯨꯄꯤꯗꯧꯅ ꯂꯨꯅ ꯆꯥꯟꯅ ꯁꯖꯤ ꯑꯗꯣ ꯁꯦꯕꯥ ꯇꯧꯔꯝꯃꯤ꯫ "ꯁꯦ, ꯅꯃꯥꯅ ꯉꯥꯡꯕꯅ ꯂꯣꯏꯔꯅꯤ꯫ ꯅꯪ ꯍꯣꯠꯅꯕꯗ ꯆꯤꯡꯗ ꯆꯠꯇꯨꯅꯅꯦ ꯁꯤꯡ ꯆꯟꯒꯅꯤ ꯍꯥꯏꯕ ꯐꯥꯎꯕ ꯀꯥꯎꯏꯅꯤ ꯅꯪꯒꯤ ꯍꯣꯠꯅꯕꯗ꯫ ꯑꯉꯛꯄꯅꯤ ꯅꯪꯒꯤ ꯃꯌꯥꯁꯦ꯫ ꯑꯣꯟꯊꯣꯛꯅꯁꯨ ꯅꯨꯡꯁꯤꯈ꯭ꯔꯦꯗꯀꯣ꯫ ꯅꯪꯁꯦ ꯌꯦꯡꯕꯒꯤꯅꯦ ꯄꯦꯟꯕ ꯅꯥꯏꯗꯦꯍꯦ꯫ ꯅꯍꯥꯟꯃꯨꯛ ꯃꯄꯣꯛꯇ ꯅꯪꯒ ꯑꯩꯒ ꯀꯔꯤ ꯃꯔꯤ ꯂꯩꯅꯔꯛꯄꯅꯣ ꯈꯪꯗꯦ꯫ ꯑꯣꯟꯊꯣꯛꯅꯁꯨ ꯅꯨꯡꯁꯤꯈ꯭ꯔꯦ꯫" ꯑꯁꯨꯝꯅ ꯊꯧꯖꯥꯜ ꯍꯩꯕ ꯑꯗꯨꯅ ꯁꯖꯤ ꯑꯗꯨꯒ ꯅꯨꯡꯁꯤꯅ ꯋꯥꯔꯤ ꯋꯥꯇꯥꯏ ꯁꯥꯟꯅꯗꯨꯅ ꯂꯩꯕ ꯑꯗꯣ ꯃꯇꯧ ꯑꯗꯨ ꯎꯕꯗ ꯃꯥꯒꯤ ꯅꯨꯄꯤ ꯑꯗꯨꯅ ꯌꯥꯝꯅ ꯁꯥꯎꯔꯝꯃꯤ꯫ "ꯇꯧꯔꯤꯁꯦ ꯌꯦꯡꯉꯨꯅꯦꯍꯦ, ꯆꯤꯡꯗ ꯁꯤꯡ ꯆꯟꯗꯨꯅ ꯄꯩꯁꯥ ꯇꯥꯟꯒꯅꯤ ꯍꯥꯏꯕ ꯐꯥꯎꯕ ꯀꯥꯎꯔꯤꯅꯤ꯫ ꯃꯁꯦ ꯉꯥꯎꯔꯦ, ꯄꯨꯔꯥ ꯉꯥꯎꯔꯦ꯫ ꯀꯔꯤꯅꯣ ꯑꯩꯕꯨ? ꯀꯩꯅꯣ ꯅꯪꯅ ꯇꯧꯔꯤꯁꯤꯕꯣ? ꯁꯖꯤ ꯑꯁꯤ ꯍꯦꯛ ꯄꯨꯔꯛꯄ ꯅꯨꯃꯤꯠꯇꯒꯤ ꯏꯃꯨꯡꯒꯤ ꯊꯕꯛ ꯏꯪꯈꯥꯡꯒ ꯂꯣꯏꯅ ꯁꯨꯅꯤ ꯍꯥꯏꯕ ꯐꯥꯎꯕ ꯀꯥꯎꯔꯦ꯫ ꯀꯔꯤꯅꯣ, ꯆꯤꯡꯗ ꯁꯤꯡ ꯑꯗꯣ ꯆꯟꯗꯅ ꯀꯩꯊꯦꯜꯗ ꯌꯣꯜꯂꯔꯣꯏꯗ꯭ꯔꯣ? ꯏꯃꯨꯡ ꯃꯅꯨꯡꯁꯦ ꯀꯃꯥꯏꯅ ꯄꯨꯗꯣꯏꯅꯣ? ꯉꯥꯎꯔꯕ꯭ꯔꯥ ꯈꯪꯗꯦꯅꯦ, ꯁꯖꯤ ꯑꯁꯤꯒ ꯑꯗꯨꯝ ꯑꯣꯟꯁꯤꯟꯗꯨꯅ ꯍꯣꯠꯅꯗꯨꯅ ꯂꯩꯔꯦ꯫ ꯅꯪꯅ ꯑꯗꯨꯝꯅ ꯇꯧꯔꯗꯤꯅꯦ, ꯅꯣꯡꯃꯗꯤ ꯑꯩꯈꯣꯏꯁꯨ ꯁꯣꯏꯗꯅꯅꯦ ꯃꯤꯒꯤ ꯃꯌꯨꯝꯗꯅꯦ ꯆꯥꯛ ꯆꯥꯛꯈꯣꯝ ꯑꯝꯇꯪ ꯆꯥꯒꯦꯅ ꯅꯤꯕꯅꯦ ꯁꯣꯏꯗ꯭ꯔꯕꯅꯤ, ꯈꯪꯉꯕ꯭ꯔꯥ? ꯅꯪꯒꯤ ꯃꯇꯧ ꯑꯁꯦ ꯀꯅꯥꯏꯒ ꯁꯥꯎꯅꯤꯡꯗꯅ ꯑꯩꯅꯦ ꯀꯣꯛ ꯈꯥꯏꯅꯊꯣꯛꯑꯒ ꯌꯨꯝꯗ ꯍꯟꯈ꯭ꯔꯅꯤꯀꯣ꯫ ꯑꯣꯟꯊꯣꯛꯅ ꯌꯦꯡꯖꯅꯤꯡꯈꯤꯗ꯭ꯔꯦ꯫ ꯑꯁ, ꯀꯔꯤꯅꯣ ꯈꯪꯗꯦꯅꯦ, ꯇꯞꯅ ꯇꯞꯅ ꯉꯥꯡꯉꯨꯅꯦ꯫ ꯏꯆꯥ ꯅꯨꯄꯤꯁꯦ ꯈꯪꯕꯣꯏ ꯀꯤꯕꯣꯏ ꯆꯦꯟꯈꯤꯅꯤꯅꯦ ꯅꯪꯕꯣ꯫ ꯃꯤ ꯇꯨꯃꯤꯟꯅ ꯉꯥꯏꯍꯥꯛꯇꯪ ꯄꯣꯊꯥꯖꯔꯤꯉꯩꯁꯤꯒ꯫ ꯀꯩꯅꯣ ꯊꯕꯛ ꯍꯥꯏꯕꯕꯨ ꯁꯤꯗ꯭ꯔꯤ ꯐꯥꯎꯕ ꯑꯗꯨꯝ ꯁꯨ ꯂꯩꯗ꯭ꯔꯣꯕꯅꯤ꯫ ꯏꯆꯥ ꯅꯨꯄꯤꯁꯤꯅꯦ ꯁꯦꯕꯥ ꯇꯧꯕ ꯍꯣꯠꯅꯕꯗꯅꯦ ꯊꯕꯛ ꯐꯥꯎ ꯀꯥꯎꯏꯅꯦ ꯅꯪꯕꯨ꯫ ꯅꯨꯡꯁꯤꯗ꯭ꯔꯥ ꯌꯦꯡꯉꯨꯁꯤ꯫ ꯃꯥꯏꯊꯣꯡꯁꯤꯅ ꯅꯪꯉꯣꯟꯗ ꯑꯣꯟꯁꯟꯗꯨꯅ ꯌꯦꯡꯗꯨꯅ ꯂꯩꯔꯤꯕꯁꯦ꯫ ꯀꯔꯤꯅꯣ ꯏꯁꯥꯎ ꯍꯦꯛ ꯁꯥꯎꯔꯗꯅ ꯅꯣꯡꯉꯥꯟꯕ ꯅꯨꯃꯤꯠ ꯇꯥꯕ ꯀꯥꯟꯅꯗꯦꯁꯦ꯫ ꯂꯥꯛꯑꯣꯁꯦ꯫ ꯏꯄꯥꯒꯅꯦ ꯉꯥꯏꯍꯥꯛꯇꯪ ꯁ꯭ꯋꯥꯏꯐꯥꯎꯇꯪ ꯀꯣꯏꯊꯣꯛꯎꯁꯤꯁꯦ꯫ ꯀꯥꯟꯅꯗꯦ, ꯂꯥꯛꯑꯣ, ꯂꯥꯛꯑꯣ꯫ ꯑꯗꯨꯝꯅ ꯐꯝꯗꯨꯅ ꯂꯩꯔꯕꯗꯤ ꯅꯁꯥꯗꯣ ꯐꯔꯔꯣꯏꯅꯦꯍꯦ꯫ ꯆꯦꯟ ꯆꯣꯡꯗꯨꯅ ꯅꯁꯥꯗꯣ ꯁꯦ, ꯁꯦ, ꯑꯗꯨꯒꯇ ꯐꯒꯗꯕꯅꯤ꯫ ꯂꯥꯛꯑꯣ, ꯂꯥꯛꯑꯣ꯫ ꯏꯄꯥꯒꯅꯦ ꯉꯥꯏꯍꯥꯛꯇꯪ ꯁ꯭ꯋꯥꯏꯐꯥꯎ ꯀꯣꯏꯊꯣꯛꯎꯁꯤꯁꯦ꯫ ꯆꯦꯜꯂꯨ ꯏꯄꯥꯒꯤ ꯃꯥꯡ ꯊꯥꯗꯨꯅ꯫ ꯑꯁꯨꯝꯅ ꯊꯧꯖꯥꯜ ꯍꯩꯕ ꯑꯗꯣ ꯍꯥꯏꯔꯤꯕ ꯁꯖꯤ ꯑꯗꯣ ꯄꯨꯔꯛꯂꯕꯒꯤ ꯇꯨꯡꯗ ꯁꯖꯤ ꯑꯗꯨꯇꯕꯨ ꯍꯣꯠꯅꯗꯨꯅ ꯌꯥꯝꯅ ꯂꯨꯅ ꯆꯥꯟꯅ ꯇꯧꯗꯨꯅ ꯃꯌꯨꯝꯒꯤ ꯊꯕꯛ ꯏꯪꯈꯥꯡ ꯁꯨꯅꯤ ꯍꯥꯏꯕ ꯐꯥꯎꯕ ꯀꯥꯎꯔꯝꯃꯤ꯫ ꯃꯥꯒꯤ ꯃꯇꯧ ꯑꯗꯨ ꯎꯕꯗ ꯊꯧꯖꯥꯜ ꯍꯩꯕꯒꯤ ꯃꯥꯒꯤ ꯅꯨꯄꯤ ꯑꯗꯨꯅ ꯌꯥꯝꯅ ꯁꯥꯎꯔꯝꯃꯤ꯫ "ꯑꯩꯒꯤ ꯏꯔꯥꯏꯕꯛꯁꯦ ꯑꯣꯟꯊꯣꯛꯄꯅꯤꯗꯀꯣ꯫ ꯀꯔꯤꯅꯣꯕ ꯃꯥꯅ ꯇꯧꯔꯤꯕꯁꯤꯕꯨ, ꯀꯔꯤꯅꯣꯕ? ꯂꯩꯀꯥꯏ ꯃꯃꯥꯡꯁꯤꯒ ꯑꯣꯟꯊꯣꯛꯅ ꯏꯀꯥꯏꯈ꯭ꯔꯦꯗꯀꯣ ꯇꯧꯔꯤꯁꯦ꯫ ꯑꯁꯤꯕꯨ ꯑꯉꯥꯡꯗꯧꯅ ꯁꯖꯤꯁꯤꯕꯨ ꯃꯥꯅ ꯀꯣꯏꯄꯨ ꯄꯨꯗꯨꯅ ꯁꯥꯟꯅꯔꯤꯁꯦ ꯌꯦꯡꯉꯨꯅꯦ꯫ ꯑꯩꯅꯦ ꯈꯣꯏꯗꯧꯁꯦ ꯑꯣꯟꯊꯣꯛꯅ ꯂꯪꯈꯠꯈ꯭ꯔꯦꯗꯀꯣ꯫ ꯑꯩꯅꯦ, ꯑꯩ ꯍꯥꯏꯁꯤꯅꯤ꯫ ꯀꯩꯅꯣꯕ ꯃꯥꯅ ꯇꯧꯔꯤꯁꯦ? ꯑꯁꯤꯕꯨ ꯀꯅꯥꯅ ꯁꯨꯃꯥꯏꯅ ꯇꯧꯅꯒꯦꯕ?" ꯑꯁꯨꯝꯅ ꯊꯧꯖꯥꯜ ꯍꯩꯕꯒꯤ ꯅꯨꯄꯤ ꯑꯗꯣ ꯇꯧꯐꯝ ꯆꯥꯐꯝ ꯑꯃꯗꯤ ꯉꯥꯡꯐꯝ ꯈꯪꯗꯗꯨꯅ ꯎꯪꯗꯨꯅ ꯃꯥꯡꯒꯣꯟꯗ ꯐꯝꯗꯨꯅ ꯂꯩꯔꯝꯃꯤ꯫ ꯉꯥꯏꯍꯥꯛ ꯂꯩꯔꯕꯒꯤ ꯇꯨꯡꯗ ꯃꯈꯣꯏꯒꯤ ꯂꯩꯀꯥꯏ ꯑꯗꯨꯒ ꯂꯩꯕꯤ ꯃꯧ ꯅꯍꯥ ꯑꯃ ꯊꯧꯖꯥꯜ ꯍꯩꯕꯕꯨ ꯎꯅꯕꯒꯤꯗꯃꯛꯇ ꯂꯥꯛꯂꯝꯃꯤ꯫ "ꯀꯔꯤ ꯂꯩꯔꯒꯦ ꯏꯆꯦ? ꯀꯨꯏꯔꯦꯍꯦ ꯎꯗꯕ꯫" "ꯑꯁ, ꯑꯗꯨꯕꯨꯔꯣ? ꯅꯣꯏꯒꯤ ꯌꯨꯝꯗ ꯁꯖꯤ ꯃꯆꯥ ꯑꯃ ꯂꯩꯌꯦ ꯏꯕꯦꯝꯃ꯫ ꯏꯆꯥ ꯅꯤꯄꯥꯗꯨꯅ ꯅꯣꯡꯃ ꯎꯏꯌꯦꯌꯦ꯫ ꯂꯣꯏꯔꯦ, ꯆꯥꯛ ꯏꯟꯁꯥꯡꯒ ꯑꯃꯠꯇ ꯆꯥꯎ ꯌꯥꯗꯦ, ꯁꯖꯤꯗꯣ ꯄꯤꯎ ꯄꯤꯎ ꯍꯥꯏꯗꯅ꯫ ꯑꯗꯣ ꯊꯧꯖꯥꯜ ꯍꯩꯕꯒ ꯎꯅꯔꯒꯅꯦ, ꯌꯥꯔꯕꯗꯤꯅꯦ, ꯁꯖꯤꯗꯨꯒꯤꯅꯦ ꯃꯃꯜ ꯑꯣꯏꯅ ꯄꯤꯔꯒ ꯁꯖꯤ ꯑꯗꯣ ꯄꯨꯔꯒꯦ, ꯑꯩ ꯂꯧꯖꯔꯒꯦ ꯍꯥꯏꯗꯨꯅ ꯍꯥꯏꯅꯒꯦ ꯂꯥꯛꯂꯤꯕꯅꯤ꯫" "ꯑꯁ, ꯑꯣꯟꯊꯣꯛꯅ ꯐꯈ꯭ꯔꯦꯗꯀꯣ꯫ ꯑꯩꯗꯤꯅꯦ ꯁꯖꯤꯗꯣ ꯀꯩꯗꯧꯗꯣꯏꯅꯣ ꯍꯥꯏꯅ ꯈꯟꯗꯨꯅ ꯂꯩꯔꯝꯂꯤꯕꯅꯤ꯫ ꯏꯔꯥꯏꯕꯛꯁꯦ ꯑꯣꯟꯊꯣꯛꯅ ꯐꯈ꯭ꯔꯦ, ꯏꯁꯣꯔꯅ ꯆꯥꯟꯕꯤꯔꯦ꯫ ꯄꯨꯈ꯭ꯔꯣ, ꯄꯨꯈ꯭ꯔꯣ꯫ ꯃꯃꯜꯕꯨ ꯀꯌꯥ ꯂꯧꯅꯤ ꯍꯥꯏꯒꯦ? ꯈꯔ ꯇꯥꯊꯣꯛ ꯇꯥꯁꯤꯟ ꯇꯧꯔꯒ ꯍꯦꯛꯇ ꯄꯨꯈ꯭ꯔꯣ꯫ ꯀꯗꯥꯏꯗꯒꯤꯅꯦ ꯁꯖꯤꯁꯦ ꯄꯨꯔꯛꯄꯗꯒꯤ ꯏꯃꯨꯡ ꯃꯅꯨꯡꯒꯤ ꯊꯕꯛ ꯏꯪꯈꯥꯡꯒ ꯁꯨꯅꯤ ꯍꯥꯏꯕ ꯀꯥꯎꯗꯨꯅꯅꯦ ꯁꯖꯤꯗꯨꯗ ꯍꯣꯠꯅꯗꯨꯅ ꯂꯩꯌꯦ꯫ ꯍꯧꯖꯤꯛꯁꯨꯅꯦ ꯄꯨꯊꯣꯛꯇꯅ ꯊꯣꯛꯈꯤꯕꯅꯤ, ꯃꯆꯥꯇ ꯃꯆꯥꯗꯧꯅ꯫ "ꯑꯋꯣꯏꯕꯅꯦ, ꯁꯖꯤ ꯑꯗꯣ ꯌꯥꯝꯅ ꯅꯨꯡꯁꯤ ꯍꯥꯏꯌꯦ, ꯏꯆꯥꯅꯤꯄꯥꯅ ꯇꯧꯔꯤꯕꯁꯦ ꯎꯔꯕ꯭ꯔꯥ? ꯌꯦꯡꯉꯨꯗꯨ꯫ ꯁꯖꯤ ꯑꯁꯤꯕꯨ ꯆꯦꯟ ꯆꯣꯡꯉꯤꯃꯦꯅ ꯁꯥꯟꯅꯔꯤꯁꯤ ꯎꯔꯣ꯫ ꯑꯁꯤꯅꯤ ꯇꯧꯔꯤꯕꯁꯦ, ꯅꯣꯡꯉꯥꯟꯕꯗꯒꯤꯅꯦ ꯅꯨꯃꯤꯠ ꯇꯥꯕ ꯁꯖꯤꯁꯤꯒ ꯑꯗꯨꯝ ꯍꯣꯠꯅꯗꯨꯅ ꯂꯩꯔꯕꯅꯤ꯫ ꯁꯥꯎꯅꯤꯡꯕ ꯑꯃ ꯌꯥꯎꯅ ꯁꯖꯤꯁꯦ ꯄꯨꯈ꯭ꯔꯣ ꯍꯥꯏꯅ ꯆꯩꯔꯤꯕꯅꯤ ꯇꯧꯔꯤꯁꯦ ꯌꯦꯡꯉꯨ꯫ ꯑꯣꯟꯊꯣꯛꯅꯁꯨ ꯅꯨꯡꯁꯤꯈ꯭ꯔꯦꯗꯀꯣ, ꯑꯩ ꯐꯥꯎꯕꯅ ꯑꯁꯨꯛ ꯁꯥꯊꯤꯅ ꯅꯨꯡꯁꯤꯔꯗꯤ ꯊꯧꯖꯥꯜ ꯍꯥꯏꯕꯗꯤꯅꯦ ꯀꯌꯥꯒꯤ ꯃꯇꯤꯛ ꯁꯖꯤ ꯑꯁꯦ ꯅꯨꯡꯁꯤꯔꯝꯒꯅꯤ ꯑꯩꯁꯨ ꯈꯪꯉꯤꯌꯦ꯫ ꯌꯦꯡꯉꯨꯅꯦ ꯇꯧꯔꯤꯁꯤ, ꯌꯦꯡꯉꯨꯅꯦ꯫ ꯏꯇꯩꯃ, ꯀꯗꯣꯝꯗ ꯂꯥꯛꯑꯕꯅꯣ? ꯀꯨꯏꯔꯦ꯫ ꯀꯔꯤ ꯂꯩꯔꯒꯦ?" "ꯊꯧꯖꯥꯜ ꯍꯩꯕ, ꯑꯩ ꯅꯪꯒ ꯎꯅꯕ ꯂꯥꯛꯂꯤꯕꯅꯤꯅꯦꯍꯦ꯫ ꯅꯪꯒꯤ ꯃꯇꯧꯁꯤꯒꯅꯤ ꯍꯥꯏꯕꯕꯨ ꯉꯝꯗ꯭ꯔꯦꯅꯦ꯫ ꯏꯆꯥ ꯅꯤꯄꯥꯅꯅꯦ ꯁꯖꯤꯁꯦ ꯄꯥꯝꯃꯤ, ꯄꯤꯌꯨ ꯍꯥꯏ, ꯑꯗꯣ ꯌꯥꯔꯕꯗꯤ ꯁꯦꯟꯐꯝ ꯈꯔ ꯄꯤꯔꯝꯃꯒ ꯁꯖꯤꯁꯦ ꯑꯩ ꯄꯨꯈ꯭ꯔꯒꯦ ꯍꯥꯏꯗꯨꯅ ꯍꯥꯏꯕ ꯂꯥꯛꯂꯤꯕꯅꯤ꯫" "ꯀꯔꯤ ꯍꯥꯏꯕ? ꯑꯁꯤꯗꯤ ꯁꯖꯤ ꯅꯠꯇꯦ, ꯏꯇꯩꯃ ꯋꯥꯔꯧꯕꯤꯕ ꯌꯥꯗꯦ꯫ ꯏꯆꯥꯅꯨꯄꯤꯅꯤ, ꯏꯆꯥꯅꯨꯄꯤꯕꯨ ꯀꯔꯝꯅ ꯌꯣꯟꯒꯗꯧꯔꯤꯕꯅꯣ? ꯇꯧꯔꯤꯁꯤ ꯌꯦꯡꯉꯨꯗꯣ꯫ ꯏꯆꯥꯅꯨꯄꯤꯅꯤ ꯀꯥꯏꯅ ꯍꯥꯏꯈ꯭ꯔꯦꯅꯦ ꯃꯁꯤꯒꯤ ꯃꯤꯁꯤꯗꯤ꯫ ꯁꯖꯤꯗꯣ ꯅꯪ ꯀꯔꯤ ꯇꯧꯒꯦ ꯍꯥꯏꯔꯤꯕꯅꯣ? ꯅꯥꯈꯣ, ꯅꯥꯈꯣ, ꯅꯈꯣꯏ ꯑꯅꯤꯅꯦ ꯈꯟꯅꯔꯒꯅꯨ, ꯅꯥꯈꯣ꯫ ꯊꯧꯖꯥꯜ ꯍꯩꯕꯅꯅꯦ ꯂꯨꯅ ꯆꯥꯟꯅ ꯇꯧꯕꯗꯨꯒꯅꯦ ꯃꯥꯅꯅꯦ ꯃꯆꯥꯅꯨꯄꯤꯅꯦꯅ ꯈꯟꯖꯔꯤꯕꯅꯤ, ꯅꯥꯈꯣ꯫" "ꯑꯁ, ꯑꯁ, ꯃꯥꯅꯒ ꯍꯥꯏꯕꯅ ꯌꯥꯄꯣꯠꯇꯦꯗ꯫ ꯑꯩꯗꯤꯅꯦ ꯁꯖꯤꯗꯣ ꯌꯣꯟꯈ꯭ꯔꯅꯤ, ꯏꯃꯨꯡ ꯃꯅꯨꯡꯒꯤ ꯑꯋꯥꯕ ꯈꯔꯁꯨ ꯀꯣꯛꯀꯅꯤ꯫ ꯀꯔꯤꯅꯣ ꯁꯖꯤ ꯑꯗꯣ ꯂꯩꯔꯒ ꯀꯩꯗꯧꯒꯗꯣꯔꯤꯕꯅꯣ? ꯁꯟ ꯃꯆꯥꯅꯤ, ꯍꯥꯃꯦꯡ ꯃꯆꯥꯅꯤ ꯍꯥꯏꯗꯤ ꯃꯆꯥ ꯄꯣꯛꯂꯛꯇꯅ ꯌꯣꯟꯕꯗꯁꯨ ꯀꯥꯟꯅꯅꯤ꯫ ꯁꯖꯤꯗꯣ ꯇꯥꯟ ꯆꯥꯔꯤꯉꯩꯁꯤꯒ ꯄꯤꯊꯣꯛꯎꯔꯣ ꯁꯤ ꯀꯗꯥꯏ? ꯄꯨꯊꯣꯔꯣ ꯁꯖꯤꯗꯣ꯫ ꯏꯆꯦꯁꯤꯒꯅꯦ ꯍꯥꯏꯔꯤꯉꯩꯁꯤꯒ ꯌꯣꯜꯍꯧꯔꯁꯤ꯫ ꯏꯃꯨꯡ ꯃꯅꯨꯡꯒꯤ ꯑꯋꯥꯠꯄꯒꯤ ꯑꯋꯥꯠꯄ ꯉꯥꯛꯇ꯫ ꯅꯪꯅꯦ ꯋꯥ ꯌꯥꯝꯅ ꯍꯦꯟꯖꯜꯂꯛꯀꯅꯨꯀꯣ꯫ ꯁꯖꯤ ꯑꯁꯦ ꯑꯩꯒꯤ ꯏꯆꯥꯅꯨꯄꯤꯅꯤ ꯍꯥꯏꯔꯦꯗꯅ꯫ ꯁꯖꯤ ꯑꯁꯦ ꯌꯣꯟꯕꯒꯤ ꯋꯥꯐꯝ ꯄꯜꯂꯛꯀꯅꯨ꯫ ꯏꯆꯥꯕꯨ ꯃꯤꯉꯣꯟꯗ ꯃꯇꯧ ꯀꯔꯝꯅ ꯄꯩꯁꯥ ꯄꯤꯔꯒ ꯌꯣꯟꯒꯗꯧꯔꯤꯕꯅꯣ? ꯌꯣꯟꯒꯗꯧꯔꯤꯕꯅꯣ? ꯃꯇꯨꯡ ꯃꯅꯥꯎ ꯑꯩꯉꯣꯟꯗ ꯑꯃꯨꯛ ꯍꯟꯅꯅꯦ ꯁꯖꯤꯁꯦ ꯌꯣꯟꯕꯒꯤ ꯋꯥꯐꯝ ꯄꯜꯂꯛꯀꯅꯨꯀꯣ꯫ ꯆꯩ ꯆꯥꯖꯅꯤꯌꯦ, ꯄꯩꯁꯥ ꯌꯥꯝ ꯄꯥꯝꯕ꯭ꯔꯥ ꯍꯥꯏꯕꯨ? ꯑꯩꯒꯤꯅꯦ ꯆꯥꯛ ꯑꯃꯠꯇ ꯍꯥꯞꯄꯅꯨ, ꯆꯥꯛ ꯑꯃꯠꯇ ꯆꯥꯔꯣꯏ ꯑꯩ, ꯈꯪꯉꯕ꯭ꯔꯣ? ꯅꯪꯕꯨꯗꯤ ꯆꯥꯗ꯭ꯔꯦ, ꯑꯩꯗꯤ ꯀꯔꯤ ꯆꯥꯅ ꯂꯦꯜꯂꯨ ꯍꯥꯏꯔꯤꯕꯅꯣ? ꯂꯩꯕꯥꯛ ꯆꯥꯗꯨꯅ ꯂꯦꯜꯂꯨ ꯍꯥꯏꯔꯤꯕ꯭ꯔꯣ? ꯀꯥꯟꯅꯗꯦ, ꯁꯖꯤ ꯑꯗꯣ ꯌꯣꯟꯊꯣꯛꯈ꯭ꯔꯁꯤ ꯍꯥꯏꯕꯁꯤ ꯑꯩꯅꯅꯦ ꯊꯕꯛ ꯑꯃꯠꯇ ꯁꯨꯅꯤ ꯈꯪꯗꯦ꯫ ꯍꯩ, ꯇꯨꯃꯤꯟ ꯂꯩꯌꯨ, ꯇꯥꯅꯤꯡꯗꯦ꯫ ꯊꯕꯛ ꯑꯗꯣ ꯂꯣꯏꯅ ꯊꯝꯃꯨ, ꯑꯩꯅ ꯉꯝꯀꯥꯟꯗ ꯁꯨꯅꯤ꯫ ꯏꯆꯥꯁꯦ ꯐꯖꯅ ꯑꯣꯟꯁꯟꯗꯨꯅ ꯌꯦꯡꯗꯕꯗꯤ, ꯅꯥ ꯌꯦꯛꯂꯕꯗꯤ ꯀꯅꯥꯅ ꯍꯣꯠꯅꯒꯗꯧꯔꯤꯕꯅꯣ? ꯀꯅꯥꯅ ꯍꯣꯠꯅꯒꯗꯧꯔꯤꯕꯅꯣ? ꯀꯩꯅꯣꯅꯦ ꯃꯁꯤꯕꯨ ꯉꯥꯎꯔꯕ꯭ꯔꯥ ꯈꯪꯗꯦꯅꯦ꯫ ꯁꯖꯤ ꯑꯁꯤꯕꯨ ꯃꯥꯅ ꯃꯆꯥꯅꯨꯄꯤꯅꯤ, ꯃꯆꯥꯅꯨꯄꯤꯅꯦꯅ ꯂꯩꯀꯥꯏ ꯑꯁꯤ ꯅꯪꯁꯦ ꯉꯥꯎꯔꯦ ꯍꯥꯏꯔꯅꯤꯅꯦ ꯅꯪꯕꯨ꯫ ꯇꯨꯃꯤꯟꯅ ꯂꯩꯌꯨꯅꯦꯍꯦ, ꯏꯀꯥꯏꯅꯦ ꯅꯪꯕꯨ꯫ ꯍꯦ, ꯅꯪ ꯑꯣꯏꯅ ꯇꯨꯃꯤꯟ ꯂꯩꯌꯨ꯫ ꯀꯔꯤꯒꯤ ꯏꯀꯥꯏꯕꯅꯣ? ꯑꯩꯒꯤ ꯏꯆꯥꯅꯨꯄꯤ ꯑꯁꯦ ꯄꯥꯝꯕꯗꯒꯤ ꯃꯍꯩ ꯃꯍꯩ ꯌꯦꯡꯅꯔꯤꯕ ꯃꯌꯥꯝꯁꯤ ꯅꯪ ꯎꯗꯦꯅꯦ ꯅꯪ꯫ ꯑꯩꯒꯤ ꯏꯆꯥꯅꯨꯄꯤꯗ ꯑꯗꯨꯝꯅ ꯍꯦꯛ ꯃꯤꯠꯌꯦꯡ ꯐꯠꯇꯕꯒ ꯌꯦꯡꯉꯕ ꯅꯪ ꯌꯦꯡꯉꯨꯍꯦ ꯅꯪ꯫ ꯃꯁꯤꯒꯤ ꯅꯤꯄꯥꯁꯤꯗꯤ ꯄꯨꯡꯉꯥꯎ ꯉꯥꯎꯔꯦꯅꯦ ꯇꯧꯔꯤꯁꯦ꯫ ꯊꯕꯛ ꯁꯨꯕꯗꯒꯤ ꯍꯦꯟꯗꯣꯛꯇꯅ ꯁꯖꯤ ꯑꯁꯦ ꯃꯆꯥꯅꯤ ꯀꯥꯏꯅ꯫ ꯏꯆꯥꯕꯨꯗꯤ ꯏꯆꯥꯅꯤ ꯍꯥꯏꯗ꯭ꯔꯕꯗꯤꯅꯦꯍꯦ꯫ ꯌꯣꯜꯂꯣꯏ, ꯌꯣꯜꯂꯣꯏ꯫ ꯐꯔꯦ, ꯐꯔꯦꯁꯦ, ꯅꯈꯣꯏ ꯑꯅꯤꯅꯦ ꯈꯟꯅꯔꯅꯨꯁꯦ꯫ ꯑꯩꯅꯦ ꯁꯖꯤꯁꯦ ꯂꯧꯔꯔꯣꯏꯒꯦ꯫ ꯑꯗꯨꯕꯨꯅꯦ ꯁꯖꯤ ꯑꯁꯦ ꯑꯆꯝꯕ ꯁꯖꯤ ꯃꯥꯟꯗꯦꯌꯦ꯫ ꯀꯅꯥꯅ ꯈꯪꯉꯤ, ꯁꯖꯤ ꯑꯁꯦ ꯂꯥꯛꯄꯗꯒꯤ ꯅꯣꯏꯒꯤ ꯑꯋꯥꯕ ꯄꯨꯝꯕ ꯀꯣꯛꯄꯁꯨ꯫ ꯃꯥꯕꯨ ꯂꯨꯅ ꯆꯥꯟꯅ ꯇꯧ ꯇꯧ꯫ ꯑꯁꯤ ꯍꯥꯏꯔꯝꯂꯒ ꯍꯥꯏꯔꯤꯕꯤ ꯂꯩꯀꯥꯏꯒꯤ ꯃꯧ ꯅꯍꯥ ꯑꯗꯣ ꯁꯖꯤ ꯑꯗꯣ ꯂꯧꯗ꯭ꯔꯗꯨꯅ ꯃꯌꯨꯝꯗ ꯑꯃꯨꯛ ꯍꯟꯈꯤꯔꯝꯃꯤ꯫ ꯄꯦꯜꯂꯦꯗꯅ, ꯁꯦꯟꯐꯝ ꯈꯔ ꯐꯪꯒꯗꯕꯁꯨ ꯅꯪꯅ ꯍꯦꯛ ꯌꯥꯗꯅ ꯌꯣꯜꯍꯧꯗꯦ꯫ ꯁꯖꯤ ꯑꯁꯦ ꯍꯣꯠꯅꯗꯨꯅ ꯑꯗꯨꯝ ꯂꯩꯔꯣ꯫ ꯑꯩꯅ ꯏꯄꯥꯝꯗ ꯈꯤꯠꯇ ꯆꯠꯆꯈ꯭ꯔꯒꯦ, ꯌꯦꯡꯖꯅꯤꯡꯗ꯭ꯔꯦ ꯅꯪꯒꯤ ꯃꯇꯧꯁꯦ꯫ ꯊꯣꯛꯎꯁꯦ, ꯊꯕꯛꯀꯤ ꯊꯕꯛ ꯉꯥꯛꯇ꯫ ꯁꯤꯡꯁꯨ ꯑꯃꯠꯇ ꯂꯩꯍꯧꯗꯦ ꯇꯧꯔꯦ, ꯊꯣꯛꯎ ꯍꯥꯏꯕꯅꯤꯅꯦꯍꯦ꯫ ꯈꯣꯏꯗꯧꯁꯦ ꯑꯣꯟꯊꯣꯛꯅ ꯁꯥꯎꯅꯤꯡꯈ꯭ꯔꯦꯗꯀꯣ, ꯀꯗꯥꯏꯗꯒꯤ ꯑꯉꯥꯎꯕ ꯑꯃꯒ ꯂꯩꯃꯤꯟꯅꯔꯨꯗꯅ꯫ ꯀꯅꯥꯏꯒꯅꯤ ꯑꯩ꯫ ꯑꯁ, ꯃꯁꯤꯒꯤ ꯅꯨꯄꯤꯁꯤꯗꯤꯅꯦ꯫ ꯉꯥꯏꯍꯥꯛ ꯂꯩꯔꯕꯒꯤ ꯇꯨꯡꯗ ꯍꯥꯏꯔꯤꯕ ꯂꯩꯕꯥꯛ ꯑꯗꯨꯒꯤ ꯅꯤꯡꯊꯧ ꯀꯣꯅꯨꯡ ꯑꯗꯨꯒꯤ ꯁꯦꯅꯥꯄꯇꯤ ꯑꯗꯣ ꯊꯧꯖꯥꯜ ꯍꯩꯕ ꯑꯃꯗꯤ ꯁꯖꯤ ꯑꯗꯨꯕꯨ ꯊꯤꯗꯨꯅ ꯂꯥꯛꯂꯝꯃꯤ꯫ "ꯅꯪꯒꯤ ꯃꯤꯡ ꯊꯧꯖꯥꯜ ꯍꯩꯕ ꯍꯥꯏꯕꯗꯨꯔꯥ, ꯁꯖꯤ ꯂꯣꯏꯕꯗꯣ? ꯏꯅꯤꯡꯊꯧꯅꯅꯦ ꯀꯣꯅꯨꯡꯗ ꯀꯥꯔꯛꯅꯕꯒꯤꯗꯃꯛꯇ ꯍꯥꯏꯕꯅꯤ꯫ ꯄꯟꯊꯕ ꯌꯥꯗꯦ, ꯄ꯭ꯔꯞ ꯄ꯭ꯔꯞ ꯂꯥꯛꯑꯣ꯫" ꯑꯁꯤ ꯍꯥꯏꯔꯝꯂꯒ ꯍꯥꯏꯔꯤꯕ ꯁꯦꯅꯥꯄꯇꯤ ꯑꯗꯣ ꯅꯤꯡꯊꯧ ꯀꯣꯅꯨꯡ ꯑꯗꯨꯗ ꯊꯧꯖꯥꯜ ꯍꯩꯕ ꯑꯃꯗꯤ ꯁꯖꯤ ꯑꯗꯣ ꯂꯥꯛꯅꯅꯕꯒꯤꯗꯃꯛꯇ ꯍꯥꯏꯔꯝꯂꯒ ꯅꯤꯡꯊꯧ ꯀꯣꯅꯨꯡꯗ ꯑꯃꯨꯛ ꯍꯟꯈꯤꯔꯝꯃꯤ꯫ "ꯌꯥꯔꯦ, ꯄꯦꯜꯂꯕ꯭ꯔꯣ? ꯑꯩꯅ ꯅꯍꯥꯟꯅ ꯁꯖꯤ ꯑꯗꯣ ꯌꯣꯟꯊꯣꯛꯈꯤꯁꯤ ꯍꯥꯏꯕꯗꯤ ꯌꯥꯗꯦ꯫ ꯍꯧꯖꯤꯛꯇꯤ ꯀꯔꯤ ꯊꯣꯛꯑꯦꯁꯦ? ꯅꯤꯡꯊꯧꯅ ꯅꯪꯕꯨ ꯁꯖꯤ ꯑꯗꯣ ꯂꯣꯏꯕꯒꯤꯗꯃꯛꯇ ꯀꯣꯅꯨꯡꯗ ꯄꯨꯗꯨꯅ ꯂꯥꯛꯑꯣ, ꯆꯩꯔꯥꯛ ꯄꯤꯅꯕꯒꯤꯗꯃꯛꯇ ꯍꯥꯏꯔꯦꯁꯦ꯫ ꯄꯦꯜꯂꯕ꯭ꯔꯣ? ꯅꯪꯕꯨ ꯁꯣꯏꯗꯅ ꯍꯥꯠꯈ꯭ꯔꯅꯤ ꯅꯤꯡꯊꯧꯗꯨꯅ꯫ ꯀꯔꯤꯅꯣꯕ ꯍꯧꯖꯤꯛꯄꯨ ꯑꯩꯈꯣꯏꯅ ꯇꯧꯒꯗꯧꯔꯤꯕꯁꯦ? ꯆꯥꯛꯅꯤꯕꯗꯨꯅ ꯍꯨꯔꯥꯜꯂꯒ ꯄꯨꯔꯛꯄ ꯁꯖꯤꯅꯤꯅꯦ꯫ ꯍꯩ, ꯇꯨꯃꯤꯟ ꯂꯩꯌꯨꯍꯦ꯫ ꯈꯪꯕ꯭ꯔꯥ ꯈꯪꯗꯕ꯭ꯔꯥ ꯃꯁꯤꯒꯤ ꯅꯨꯄꯤꯁꯤꯅ ꯄꯉꯥꯡꯗ ꯍꯦꯛ ꯉꯥꯡꯉꯗꯅ꯫ ꯂꯥꯛꯑꯣ, ꯅꯪꯁꯨ ꯄꯨꯟꯅꯅꯦ ꯅꯤꯡꯊꯧ ꯀꯣꯅꯨꯡꯗ ꯆꯠꯂꯨꯔꯁꯤ꯫ ꯀꯔꯤꯅꯣ ꯍꯥꯏꯕꯗꯣ ꯊꯤꯒꯠꯂꯨꯔꯁꯤ꯫ ꯆꯠꯂꯨ, ꯆꯠꯂꯨ, ꯅꯪ ꯑꯣꯏꯅ ꯆꯠꯂꯨ꯫ ꯀꯔꯤꯒꯨꯝꯕ ꯅꯤꯡꯊꯧ ꯑꯗꯨꯅꯅꯦ ꯃꯔꯥꯜ ꯂꯩꯔꯦ ꯀꯥꯏꯅ ꯊꯥꯡꯁꯥꯡ ꯑꯃ ꯄꯥꯏꯗꯨꯅ ꯊꯤꯟꯕꯗꯣ ꯑꯩ ꯌꯦꯡꯕ ꯉꯝꯖꯔꯣꯏꯌꯦ꯫ ꯑꯩ ꯂꯥꯞꯅ ꯑꯗꯨꯝ ꯂꯩꯖꯍꯧꯔꯒꯦ꯫ ꯅꯪ ꯑꯣꯏꯅ ꯆꯠꯂꯣ꯫ ꯈꯪꯗꯦꯗ, ꯍꯜꯂꯛꯀꯗ꯭ꯔꯥ ꯍꯜꯂꯛꯑꯣꯏꯗ꯭ꯔꯥ ꯍꯥꯏꯕꯁꯨ꯫" ꯑꯁ, ꯃꯁꯤꯒꯤ ꯅꯨꯄꯤ ꯑꯁꯤꯗꯤ꯫ ꯑꯁꯨꯝꯅ ꯊꯧꯖꯥꯜ ꯍꯩꯕ ꯑꯗꯣ ꯅꯤꯡꯊꯧ ꯑꯗꯨꯅ ꯃꯥꯒꯤ ꯃꯅꯥꯛꯇ ꯂꯥꯛꯇ ꯌꯥꯗꯦ ꯍꯥꯏꯕꯗꯨꯒ ꯅꯤꯡꯊꯧ ꯀꯣꯅꯨꯡ ꯑꯗꯨꯗ ꯆꯠꯈꯤꯔꯝꯃꯤ꯫ ꯊꯧꯖꯥꯜ ꯍꯩꯕ ꯑꯗꯨ ꯁꯦꯅꯥꯄꯇꯤ ꯑꯗꯨꯒ ꯂꯣꯏꯅꯗꯨꯅ ꯍꯥꯏꯔꯤꯕ ꯅꯤꯡꯊꯧ ꯀꯣꯅꯨꯡ ꯑꯗꯨꯗ ꯅꯤꯡꯊꯧꯒꯤ ꯃꯅꯥꯛꯇ ꯂꯥꯛꯂꯝꯃꯤ꯫ "ꯏꯅꯤꯡꯊꯧ, ꯃꯁꯤꯅꯤ ꯊꯧꯖꯥꯜ ꯍꯩꯕ ꯍꯥꯏꯔꯤꯕꯗꯣ, ꯁꯖꯤ ꯂꯣꯏꯕ ꯅꯤꯄꯥ ꯑꯗꯣ꯫ ꯑꯩꯅꯅꯦ ꯄꯨꯗꯨꯅ ꯂꯥꯛꯂꯕꯅꯤ ꯏꯅꯤꯡꯊꯧ꯫ ꯁꯦ, ꯏꯅꯤꯡꯊꯧꯅ ꯑꯄꯥꯝꯕꯗꯣ ꯍꯦꯛꯇ ꯍꯪꯕꯤꯔꯣ ꯏꯅꯤꯡꯊꯧ꯫" "ꯏꯅꯤꯡꯊꯧ, ꯀꯔꯤ ꯂꯩꯔꯕꯒꯦ ꯑꯩꯕꯨ ꯀꯣꯅꯨꯡ ꯑꯁꯤꯗ ꯀꯧꯈꯠꯄꯤꯕꯗꯤ? ꯑꯩꯒꯤ ꯏꯔꯥꯜ ꯀꯔꯤꯅꯣ? ꯁꯖꯤ ꯑꯁꯤꯒꯤ ꯃꯔꯥꯜꯅ ꯀꯔꯤꯅꯣ?" "ꯅꯪꯒꯤ ꯃꯔꯥꯜ ꯀꯔꯤꯁꯨ ꯂꯩꯇꯦ ꯊꯧꯖꯥꯜ ꯍꯩꯕ꯫ ꯅꯪꯒꯤ ꯃꯔꯥꯜ ꯍꯥꯏꯕꯕꯨ ꯁꯖꯤ ꯑꯁꯦ ꯂꯣꯏꯔꯨꯕ ꯑꯁꯤꯅꯤ꯫ ꯁꯖꯤ ꯑꯁꯦ ꯑꯩꯅ ꯌꯥꯝꯅ ꯄꯥꯝꯃꯦꯅꯦꯍꯦ꯫ ꯑꯩꯉꯣꯟꯗ ꯄꯤꯔꯣ ꯍꯥꯏꯒꯦ ꯇꯧꯕꯅꯤ꯫ ꯀꯌꯥꯃꯨꯛ ꯌꯥꯝꯕ ꯁꯦꯟꯐꯝꯅꯣ ꯑꯩ ꯄꯤꯔꯒꯦ꯫ ꯁꯖꯤ ꯑꯁꯦ ꯑꯩꯉꯣꯟꯗ ꯄꯤꯔꯣ꯫ ꯑꯩꯅꯦ ꯑꯣꯟꯊꯣꯛꯅ ꯄꯥꯝꯈ꯭ꯔꯦ ꯅꯪꯒꯤ ꯁꯖꯤꯁꯦ꯫" "ꯋꯥꯔꯧꯕꯤꯅꯨ ꯅꯤꯡꯊꯧ꯫ ꯁꯖꯤ ꯑꯁꯤ ꯑꯩꯒꯤ ꯏꯆꯥꯅꯨꯄꯤꯅꯤ꯫ ꯃꯤ ꯃꯌꯥꯝ ꯑꯃ ꯂꯥꯛꯇꯨꯅꯅꯦ ꯂꯩꯒꯦ ꯍꯥꯏꯔ ꯐꯥꯎꯕꯗ ꯄꯤꯗ꯭ꯔꯤꯕꯅꯤ꯫ ꯏꯆꯥꯅꯨꯄꯤꯕꯨ ꯃꯇꯧ ꯀꯔꯝꯅ ꯁꯦꯟꯐꯝꯒ ꯑꯣꯟꯅꯒꯗꯧꯔꯤꯕꯅꯣ? ꯑꯩꯅꯦ ꯁꯖꯤꯁꯦ ꯄꯤꯕ ꯉꯝꯂꯣꯏ꯫ ꯋꯥꯔꯧꯕꯤꯒꯅꯨ ꯏꯅꯤꯡꯊꯧ꯫ ꯑꯩꯕꯨꯅꯦ ꯍꯥꯠꯀꯦ ꯍꯥꯏꯔꯕꯁꯨ ꯍꯥꯠꯄꯤꯌꯨ꯫ ꯁꯖꯤ ꯑꯁꯤꯗꯤ ꯑꯩ ꯈꯛ ꯌꯣꯜꯂꯣꯏꯌꯦ ꯏꯅꯤꯡꯊꯧ꯫ ꯑꯩꯕꯨ ꯉꯥꯛꯄꯤꯌꯨ꯫" ꯑꯁꯨꯝꯅ ꯊꯧꯖꯥꯜ ꯍꯩꯕ ꯑꯗꯨꯅ ꯁꯖꯤ ꯑꯗꯣ ꯅꯤꯡꯊꯧ ꯑꯗꯨꯗ ꯄꯤꯌꯨ ꯍꯥꯏꯕ ꯌꯥꯗ꯭ꯔꯕꯗꯨꯒ, ꯅꯤꯡꯊꯧ ꯑꯗꯨꯅ ꯁꯥꯎꯔꯗꯨꯅ ꯊꯧꯖꯥꯜ ꯍꯩꯕ ꯑꯗꯨꯗ, "ꯐꯔꯦ, ꯑꯗꯨ ꯑꯣꯏꯔꯕꯗꯤ ꯁꯖꯤ ꯑꯗꯣ ꯅꯪꯅ ꯄꯤꯌꯨ ꯍꯥꯏꯕ ꯌꯥꯗ꯭ꯔꯕꯅꯤꯅ ꯁꯖꯤ ꯑꯗꯣ ꯅꯪꯒꯤꯁꯨ ꯑꯣꯏꯍꯜꯂꯔꯣꯏ꯫ ꯍꯧꯖꯤꯛꯃꯛ ꯁꯖꯤ ꯑꯗꯣ ꯊꯥꯡꯁꯥꯡ ꯑꯃ ꯄꯥꯏꯗꯨꯅ ꯍꯦꯛꯇ ꯀꯛꯅ ꯍꯥꯠꯇꯣꯛꯂꯒ ꯂꯣꯏꯔꯦ꯫" ꯑꯁꯨꯝꯅ ꯊꯧꯖꯥꯜ ꯍꯩꯕ ꯑꯗꯨꯅ ꯁꯖꯤ ꯑꯗꯣ ꯅꯤꯡꯊꯧ ꯑꯗꯨꯗ ꯄꯤꯌꯨ ꯍꯥꯏꯕ ꯌꯥꯗ꯭ꯔꯕꯗꯨꯒ, ꯅꯤꯡꯊꯧ ꯑꯗꯨꯅ ꯁꯥꯎꯔꯗꯨꯅ ꯍꯥꯏꯔꯤꯕ ꯁꯖꯤ ꯑꯗꯣ ꯄꯤꯗ꯭ꯔꯕꯗꯤ ꯊꯥꯡꯅ ꯀꯛꯇꯨꯅ ꯍꯥꯏꯔꯤꯕ ꯁꯖꯤ ꯑꯗꯣ ꯍꯥꯠꯄ ꯇꯥꯔꯦ ꯍꯥꯏꯗꯨꯅ ꯍꯥꯏꯔꯝꯃꯤ꯫ ꯃꯇꯝ ꯑꯗꯨꯗ ꯅꯤꯡꯊꯧꯒꯤ ꯆꯩꯔꯥꯛ ꯑꯗꯣ ꯀꯤꯕꯗꯒꯤ ꯊꯧꯖꯥꯜ ꯍꯩꯕ ꯑꯗꯨꯅ ꯁꯖꯤ ꯑꯗꯣ ꯍꯥꯠꯄꯤꯒꯅꯨ꯫ ꯐꯔꯦ, ꯏꯅꯤꯡꯊꯧꯅ ꯄꯥꯝꯂꯕꯅꯤꯅ ꯁꯖꯤ ꯑꯁꯦ ꯏꯅꯤꯡꯊꯧꯗ ꯄꯤꯔꯒꯦ, ꯃꯥꯕꯨ ꯂꯨꯅ ꯆꯥꯟꯅ ꯁꯦꯕꯥ ꯇꯧꯕꯤꯌꯨ꯫ ꯃꯁꯦ ꯁꯖꯤ ꯅꯠꯇꯦ, ꯃꯥꯒꯤ ꯃꯆꯥꯅꯨꯄꯤꯅꯤ ꯍꯥꯏꯗꯨꯅ ꯃꯥꯒꯤ ꯃꯊ꯭ꯋꯥꯏꯕꯨꯇꯪꯗꯤ ꯀꯟꯕꯤꯌꯨ ꯍꯥꯏꯗꯨꯅ ꯊꯧꯖꯥꯜ ꯍꯩꯕ ꯑꯗꯨꯅ ꯍꯥꯏꯔꯤꯕ ꯁꯖꯤ ꯑꯗꯣ ꯅꯤꯡꯊꯧ ꯑꯗꯨꯗ ꯁꯤꯟꯅꯔꯝꯃꯤ꯫ "ꯏꯄꯥꯒꯤ ꯏꯕꯦꯝꯃ, ꯉꯁꯤꯗꯤ ꯅꯪ ꯃꯐꯝ ꯑꯁꯤꯗ ꯂꯩꯍꯧꯔꯣꯀꯣ꯫" ꯑꯁꯨꯝꯅ ꯊꯧꯖꯥꯜ ꯍꯩꯕ ꯑꯗꯣ ꯋꯥꯈꯜ ꯅꯨꯡꯉꯥꯏꯇ꯭ꯔꯗꯨꯅ ꯁꯖꯤ ꯑꯗꯨꯕꯨ ꯃꯨꯟꯅ ꯌꯦꯡꯗꯨꯅ ꯁꯖꯤ ꯑꯗꯨꯕꯨ ꯀꯞꯂꯒ ꯍꯥꯏꯔꯤꯕ ꯁꯖꯤ ꯑꯗꯣ ꯅꯤꯡꯊꯧ ꯑꯗꯨꯗ ꯁꯤꯟꯅꯔꯝꯃꯤ꯫ ꯁꯖꯤ ꯑꯗꯨꯁꯨ ꯊꯧꯖꯥꯜ ꯍꯩꯕ ꯑꯗꯨꯒꯤ ꯀꯥꯏꯅꯕ ꯑꯗꯨꯒ ꯅꯨꯡꯉꯥꯏꯇ꯭ꯔꯗꯨꯅ ꯃꯃꯤꯠꯇꯒꯤ ꯄꯤꯔꯥꯡ ꯁꯤꯟꯊꯗꯨꯅ ꯍꯥꯏꯔꯤꯕ ꯁꯖꯤ ꯑꯗꯨꯗꯒꯤ ꯃꯤꯠꯇꯒꯤ ꯄꯤꯔꯥꯡ ꯑꯗꯣ ꯂꯩꯕꯥꯛ ꯑꯗꯨꯗ ꯄꯤꯔꯥꯡ ꯃꯇꯨꯝ ꯃꯇꯨꯝ ꯇꯥꯈꯤꯔꯝꯃꯤ꯫ ꯑꯁꯨꯝꯅ ꯍꯥꯏꯔꯤꯕ ꯁꯖꯤ ꯑꯗꯨꯗꯒꯤ ꯇꯥꯔꯛꯂꯤꯕ ꯄꯤꯔꯥꯡ ꯑꯗꯨꯅ ꯂꯩꯕꯥꯛꯇ ꯇꯥꯔꯕꯒꯤ ꯇꯨꯡꯗ ꯍꯥꯏꯔꯤꯕ ꯂꯩꯕꯥꯛ ꯑꯗꯨꯗ ꯆꯟꯗ꯭ꯔꯃꯨꯈꯤ ꯍꯥꯏꯔꯤꯕ ꯂꯩꯔꯥꯡ ꯑꯗꯣ ꯍꯧꯔꯝꯃꯤ꯫ ꯃꯇꯝ ꯑꯗꯨꯗ ꯍꯥꯏꯔꯤꯕ ꯊꯧꯖꯥꯜ ꯍꯩꯕ ꯑꯗꯣ ꯉꯛꯂꯗꯨꯅ ꯀꯔꯤꯅꯣ ꯇꯧꯔꯤꯕꯁꯤ ꯈꯪꯗꯗꯨꯅ ꯌꯦꯡꯗꯨꯅ ꯂꯩꯔꯝꯃꯤ꯫ ꯃꯇꯝ ꯑꯗꯨꯗ ꯍꯥꯏꯔꯤꯕ ꯊꯧꯖꯥꯜ ꯍꯩꯕꯒꯤ ꯃꯥꯡꯗ ꯍꯦꯛ ꯍꯦꯛ ꯂꯥꯛꯇꯨꯅ ꯁꯦꯜ ꯅꯤꯔꯤꯕ ꯑꯍꯜ ꯑꯣꯏꯔꯕ ꯆꯥꯛꯅꯤꯕ ꯑꯗꯨꯁꯨ ꯅꯤꯡꯊꯧ ꯀꯣꯅꯨꯡ ꯑꯗꯨꯗ ꯃꯐꯝ ꯑꯗꯨꯗ ꯏꯈꯪ ꯈꯪꯍꯧꯗꯨꯅ ꯊꯣꯔꯛꯂꯝꯃꯤ꯫ ꯃꯇꯝ ꯑꯗꯨꯗ ꯍꯥꯏꯔꯤꯕ ꯊꯧꯖꯥꯜ ꯍꯩꯕ ꯑꯗꯣ ꯉꯛꯇꯨꯅ ꯌꯦꯡꯗꯨꯅ ꯂꯩꯔꯝꯃꯤ꯫ ꯍꯥꯏꯔꯤꯕ ꯆꯥꯛꯅꯤꯕ ꯑꯗꯨꯅ ꯑꯁꯨꯝꯅ ꯍꯥꯏꯔꯝꯃꯤ, "ꯏꯅꯤꯡꯊꯧ, ꯃꯁꯤꯒꯤ ꯆꯟꯗ꯭ꯔꯃꯨꯈꯤ ꯍꯥꯏꯔꯤꯕ ꯂꯩꯔꯥꯡ ꯑꯗꯣ ꯑꯁꯤꯅꯤ꯫ ꯑꯁꯨꯛ ꯀꯨꯏꯕꯁꯦ ꯍꯥꯏꯔꯤꯕ ꯆꯟꯗ꯭ꯔꯃꯨꯈꯤ ꯂꯩꯔꯥꯡ ꯑꯁꯦ ꯐꯪꯅꯕꯒꯤꯗꯃꯛꯇ ꯑꯩꯅ ꯆꯥꯛꯅꯤꯕꯒꯤ ꯁꯛꯇꯝ ꯂꯧꯗꯨꯅ ꯊꯧꯖꯥꯜ ꯍꯩꯕꯕꯨ ꯆꯥꯡ ꯂꯧꯕꯅꯤ꯫ ꯆꯥꯡ ꯑꯁꯤꯗ ꯃꯥꯏ ꯄꯥꯛꯂꯤ꯫ ꯊꯧꯖꯥꯜ ꯍꯩꯕꯒꯤ ꯃꯤꯅꯨꯡꯁꯤ ꯑꯃꯗꯤ ꯄꯨꯛꯆꯦꯜ ꯆꯥꯎꯕꯅ ꯁꯖꯤ ꯑꯁꯤꯒꯤ ꯃꯤꯠꯇꯒꯤ ꯄꯤꯔꯥꯡ ꯑꯗꯣ ꯇꯥꯔꯛꯂꯕꯒꯤ ꯇꯨꯡꯗ ꯉꯁꯤ ꯆꯟꯗ꯭ꯔꯃꯨꯈꯤ ꯂꯩꯔꯥꯡ ꯑꯗꯣ ꯁꯤꯒ ꯂꯩꯔꯦ꯫ ꯀꯔꯤꯅꯣ, ꯑꯩꯕꯨ ꯚꯥꯞ ꯃꯦꯟ ꯑꯃ ꯇꯥꯗ꯭ꯔꯦ꯫ ꯀꯔꯤꯅꯣ, ꯑꯍꯜ ꯑꯣꯏꯔꯕ ꯍꯅꯨꯕ ꯑꯗꯣ ꯃꯇꯧ ꯀꯔꯝꯅ ꯄꯟꯗꯤꯠ ꯑꯣꯜꯂꯤꯕꯅꯣ? ꯀꯅꯥꯅꯣ? ꯀꯔꯤꯅꯣ? ꯑꯩ ꯀꯔꯤꯝꯇ ꯚꯥꯞ ꯃꯦꯟ ꯇꯥꯗ꯭ꯔꯦ꯫ ꯑꯩꯕꯨ ꯑꯃꯨꯛꯇꯪ ꯚꯥꯞ ꯇꯥꯍꯜꯂꯨ꯫" ꯃꯇꯝ ꯑꯗꯨꯗ ꯅꯤꯡꯊꯧ ꯑꯗꯨꯅ ꯊꯧꯖꯥꯜ ꯍꯩꯕ ꯑꯗꯨꯅ ꯉꯥꯛꯁꯥꯟꯅꯅ ꯂꯩꯕ ꯑꯗꯨꯒ ꯋꯥꯔꯤꯁꯤꯡ ꯑꯗꯣ ꯂꯣꯏꯅ ꯂꯤꯗꯨꯅ ꯇꯥꯍꯟꯈꯤ꯫ "ꯅꯍꯥꯟ ꯃꯈꯩ ꯑꯩꯈꯣꯏꯅ ꯅꯪꯕꯨ ꯆꯥꯡ ꯂꯧꯕꯅꯤ, ꯆꯥꯡ ꯑꯗꯨꯗ ꯃꯥꯏ ꯄꯥꯛꯂꯦ꯫ ꯍꯥꯏꯔꯤꯕ ꯆꯟꯗ꯭ꯔꯃꯨꯈꯤ ꯂꯩꯔꯥꯡ ꯑꯁꯦ ꯐꯪꯅꯕꯒꯤꯗꯃꯛꯇ ꯁꯖꯤ ꯑꯁꯦ ꯍꯥꯏꯔꯤꯕ ꯄꯟꯗꯤꯠ ꯑꯁꯤꯅ ꯆꯥꯛꯅꯤꯕꯒꯤ ꯐꯤꯖꯣꯜ ꯂꯧꯗꯨꯅ ꯅꯉꯣꯟꯗ ꯁꯤꯟꯅꯕꯅꯤ꯫ ꯍꯥꯏꯔꯤꯕ ꯁꯖꯤ ꯑꯁꯤꯒꯤ ꯃꯤꯠꯇꯒꯤ ꯄꯤꯔꯥꯡ ꯑꯁꯦ ꯀꯅꯥꯝꯇꯅ ꯇꯥꯍꯟꯕ ꯉꯝꯗꯦ꯫ ꯃꯥꯕꯨ ꯅꯨꯡꯁꯤꯕ, ꯄꯨꯛꯆꯦꯜ ꯆꯥꯎꯕ ꯃꯤ ꯅꯠꯇꯅ ꯄꯤꯔꯥꯡ ꯑꯁꯦ ꯇꯥꯍꯟꯕ ꯉꯝꯂꯣꯏ ꯈꯟꯕꯗꯒꯤ ꯍꯥꯏꯔꯤꯕ ꯅꯪꯕꯨ ꯆꯥꯡ ꯌꯧꯗꯨꯅ ꯑꯩꯈꯣꯏꯅ ꯁꯖꯤ ꯑꯁꯦ ꯅꯉꯣꯟꯗ ꯁꯤꯟꯅꯕꯅꯤ꯫ ꯅꯪꯒꯤ ꯄꯨꯛꯆꯦꯜ ꯁꯦꯡꯕ ꯃꯇꯧ ꯑꯁꯦ ꯎꯕꯗ ꯍꯌꯦꯡꯗꯒꯤꯗꯤꯅꯦ, ꯅꯤꯡꯊꯧ ꯀꯣꯅꯨꯡ ꯑꯁꯤꯗ ꯂꯩꯗꯨꯅ ꯑꯩꯒꯤ ꯁꯦꯜ ꯊꯨꯝ ꯑꯃꯗꯤ ꯁꯅꯥ ꯂꯨꯄꯥ ꯃꯌꯥꯝ ꯑꯁꯦ ꯌꯦꯡꯁꯤꯟꯅꯕꯒꯤ ꯊꯕꯛꯁꯦ ꯅꯪꯉꯣꯟꯗ ꯁꯤꯟꯅꯔꯕꯅꯤ꯫ ꯅꯪꯅꯦ, ꯍꯌꯦꯡꯗꯒꯤꯗꯤ ꯂꯩꯔꯛ ꯈꯨꯜꯂꯛꯇ ꯂꯩꯕꯒꯤ ꯃꯊꯧ ꯇꯥꯗ꯭ꯔꯦꯀꯣ꯫ ꯑꯩꯒꯤꯅꯦ ꯅꯤꯡꯊꯧ ꯀꯣꯅꯨꯡ ꯑꯁꯤꯗ ꯂꯩꯔꯗꯕꯅꯤ꯫ ꯅꯪꯒꯤ ꯑꯋꯥꯠꯄ ꯄꯨꯝꯅꯃꯛ ꯑꯩꯅ ꯂꯣꯏꯅ ꯀꯣꯛꯍꯜꯂꯅꯤ꯫" ꯑꯁꯨꯝꯅ ꯊꯧꯖꯥꯜ ꯍꯩꯕ ꯑꯗꯣ ꯅꯤꯡꯊꯧ ꯑꯗꯨꯒꯤ ꯁꯅꯥ ꯂꯨꯄꯥ ꯑꯃꯗꯤ ꯁꯦꯜ ꯊꯨꯝ ꯗꯥꯏꯇ ꯑꯗꯣ ꯄꯨꯅꯕꯒꯤꯗꯃꯛꯇ ꯅꯤꯡꯊꯧ ꯑꯗꯨꯅ ꯍꯥꯏꯔꯤꯕ ꯊꯧꯖꯥꯜ ꯍꯩꯕ ꯑꯗꯣ ꯃꯥꯒꯤ ꯅꯤꯡꯊꯧ ꯀꯣꯅꯨꯡ ꯑꯗꯨꯗ ꯊꯕꯛ ꯍꯥꯞꯇꯨꯅ ꯍꯥꯏꯔꯤꯕ ꯅꯤꯡꯊꯧ ꯀꯣꯅꯨꯡ ꯑꯗꯨꯗ ꯊꯝꯈꯤꯔꯝꯃꯤ꯫ ꯃꯇꯥꯡ ꯑꯁꯤꯗ ꯋꯥꯔꯤ ꯑꯁꯤ ꯂꯣꯏꯁꯤꯟꯖꯔꯦ꯫ ꯋꯥꯔꯤ ꯑꯁꯤꯗꯒꯤ ꯑꯩꯈꯣꯏꯅ ꯈꯪꯕ ꯉꯝꯂꯦ ꯃꯗꯨꯗꯤ ꯄꯨꯛꯆꯦꯜ ꯐꯕ ꯑꯃꯗꯤ ꯋꯥꯈꯜ ꯆꯥꯎꯕꯗꯨꯅ ꯄꯣꯠꯂꯣꯏꯗ ꯑꯐꯕ ꯑꯣꯏ ꯍꯥꯏꯕꯁꯦ ꯋꯥꯔꯤ ꯑꯁꯤꯗꯒꯤ ꯑꯩꯈꯣꯏꯅ ꯈꯪꯕ ꯉꯝꯂꯦ꯫